ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯗꯤ ꯃꯌꯥꯝꯒꯤꯗꯃꯛꯇꯅꯤ ꯍꯥꯏꯗꯨꯅ ꯏꯪꯂꯤꯁ ꯔꯥꯏꯇꯔ, ꯅꯣꯚꯦꯂꯤꯁ ꯂꯤꯑꯣꯅꯥꯔꯗ ꯃꯦꯔꯤꯛꯀꯤ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡꯅ ꯄꯦꯔꯤꯁ ꯃꯤꯌꯥꯝꯒꯤ ꯋꯥꯌꯦꯜ꯫ ꯃꯁꯤ ꯑꯃꯨꯛ ꯉꯥꯏꯍꯥꯛ ꯇꯥꯃꯤꯟꯅꯗꯨꯅ ꯑꯋꯥ ꯄꯣꯊꯥꯃꯤꯟꯅꯔꯁꯤ꯫ ꯅꯤꯡꯁꯤꯡꯅꯤꯡꯉꯥꯏ ꯑꯣꯏꯔꯕ ꯆꯍꯤ ꯑꯃꯒꯤ ꯑꯣꯂꯥꯡ ꯊꯥ ꯑꯃꯗꯅꯤ꯫ ꯑꯀꯛꯅꯕ ꯇꯥꯡ ꯑꯗꯨꯃꯛꯇꯤ ꯄꯜꯂꯨꯕꯒꯤ ꯃꯔꯨ ꯑꯣꯏꯗ꯭ꯔꯦ꯫ ꯔꯣꯕꯤꯀꯣꯟ ꯑꯃꯗꯤ ꯀ꯭ꯋꯤꯟꯀꯥꯔꯠ ꯀꯧꯕ ꯅꯍꯥ ꯑꯅꯤꯈꯛꯅ ꯃꯦꯗꯤꯃꯣꯏꯁꯦꯂꯦ ꯕ꯭ꯔꯨꯇꯦ ꯀꯧꯕꯤ ꯁꯨꯝꯍꯠꯅꯤꯡꯉꯥꯏ ꯑꯣꯏꯅ ꯐꯖꯕꯤ ꯗ꯭ꯔꯃꯥ ꯌꯥꯎꯕꯤ ꯅꯨꯄꯤ ꯑꯃꯈꯛꯄꯨ ꯄꯥꯝꯖꯔꯨꯔꯦ꯫ ꯔꯣꯕꯤꯟꯀꯣꯟ ꯑꯃꯁꯨꯡ ꯀ꯭ꯋꯤꯟꯀꯥꯔꯠ ꯃꯇꯝ ꯑꯗꯨꯒꯤ ꯐꯥꯒꯤ ꯍꯩꯕ ꯗ꯭ꯔꯃꯥ ꯌꯥꯎꯕ ꯄꯨꯝꯅꯃꯛꯇꯒꯤ ꯈ꯭ꯋꯥꯏꯗꯒꯤ ꯑꯊꯣꯏꯕ ꯐꯥꯒꯤ ꯍꯩꯕ ꯃꯤꯁꯛ ꯑꯅꯤ ꯑꯣꯏꯔꯝꯃꯤ꯫ ꯑꯗꯨꯒ ꯍꯥꯏꯔꯤꯕꯤ ꯅꯨꯄꯤ ꯑꯗꯨꯒ ꯃꯈꯣꯏ ꯑꯍꯨꯝꯃꯛꯁꯦ ꯊꯤꯌꯦꯇꯔ ꯁꯨꯄ꯭ꯔꯤꯝ ꯍꯥꯏꯕ ꯗ꯭ꯔꯃꯥ ꯀꯥꯡꯂꯨꯞ ꯑꯗꯨꯒꯤ ꯃꯦꯝꯕꯔ ꯉꯥꯛꯇꯅꯤ꯫ ꯔꯣꯕꯤꯟꯀꯣꯟ ꯑꯗꯨꯛꯀꯤ ꯃꯇꯤꯛ ꯃꯤꯌꯥꯝꯅ ꯄꯥꯝꯖꯕ ꯗ꯭ꯔꯃꯥꯒꯤ ꯐꯥꯒꯤ ꯍꯩꯕ ꯅꯨꯄꯥ ꯑꯃꯅꯤ꯫ ꯃꯗꯨꯗꯤ ꯃꯍꯥꯛꯅ ꯂꯤꯂꯥꯗ ꯃꯍꯥꯛꯅ ꯁꯥꯟꯅꯒꯗꯧꯕ ꯔꯣꯜꯗꯣ ꯈꯪꯅꯗ꯭ꯔꯤꯉꯩ, ꯋꯥꯍꯩ ꯑꯃ ꯐꯥꯎꯕ ꯃꯆꯤꯟꯗꯒꯤ ꯊꯣꯔꯛꯇ꯭ꯔꯤꯉꯩꯗ ꯃꯥꯕꯨ ꯎꯕꯗꯗ ꯃꯤꯄꯨꯝ ꯈꯨꯗꯤꯡꯃꯛ ꯄꯨꯛꯅꯤꯡ ꯇꯤꯡꯕ ꯃꯈꯩ ꯅꯣꯛꯄ ꯖꯥꯠꯅꯤ꯫ ꯑꯃꯔꯣꯝꯗ ꯀ꯭ꯋꯤꯟꯀꯥꯔꯠꯁꯨ ꯑꯁꯨꯛꯀꯤ ꯃꯇꯤꯛ ꯃꯤꯌꯥꯝꯅ ꯌꯥꯕ ꯐꯥꯒꯤ ꯍꯩꯕ ꯅꯨꯄꯥ ꯑꯃꯅꯤ꯫ ꯃꯗꯨꯗꯤ ꯃꯍꯥꯛꯅ ꯋꯥ ꯂꯥꯟ ꯑꯃꯠꯇ ꯉꯥꯡꯗꯅ ꯉꯥꯏꯍꯥꯛꯇꯪ ꯇꯨꯃꯤꯟꯅ ꯂꯩꯊꯣꯛꯄꯗ ꯃꯌꯥꯝ ꯄꯨꯝꯅꯃꯛ ꯐꯔ ꯐꯔ ꯑꯣꯟꯗꯨꯅ ꯅꯣꯛꯀꯅꯤ꯫ ꯁꯤꯟꯐꯝ ꯇꯤꯟꯅꯔꯨꯕꯗꯒꯤ ꯑꯍꯦꯟꯕ ꯇꯥꯟꯅꯕꯗ ꯀꯔꯛ ꯀꯔꯛ ꯌꯦꯡꯁꯤꯟꯅꯕꯒꯤ ꯃꯑꯣꯡ ꯃꯅꯨꯡꯗ ꯂꯩꯅꯔꯒꯁꯨ ꯃꯈꯣꯏ ꯂꯨꯅ ꯆꯥꯟꯅ ꯇꯤꯟꯅꯕ ꯃꯔꯨꯞ ꯑꯅꯤꯅꯤ꯫ ꯃꯗꯨꯒꯤ ꯃꯊꯛꯇ ꯃꯈꯣꯏ ꯑꯅꯤꯃꯛ ꯅꯨꯄꯤ ꯑꯃꯈꯛꯇꯗ ꯄꯥꯝꯖꯗꯨꯅ ꯀꯣꯏꯅꯔꯤꯕ ꯃꯁꯦꯜꯅꯤ꯫ ꯇꯧꯕꯗꯤ ꯃꯊꯛꯇ ꯄꯟꯈ꯭ꯔꯕ ꯁꯛꯍꯦꯟꯕꯤ ꯅꯨꯄꯤ ꯑꯗꯨꯅ ꯃꯁꯥ ꯃꯎ ꯐꯕ, ꯅꯣꯏ ꯄꯦꯟꯕ ꯔꯣꯕꯤꯟꯀꯣꯟꯕꯨꯁꯨ ꯑꯌꯥꯕ ꯎꯠꯄ, ꯂꯣꯏꯅꯅ ꯃꯌꯥꯡ ꯀꯪꯈ꯭ꯔꯕ ꯀ꯭ꯋꯤꯟꯀꯥꯔꯠꯄꯨꯁꯨ ꯅꯨꯡꯁꯤꯕ ꯎꯠꯄ, ꯑꯃꯁꯨ ꯑꯃꯁꯨ ꯌꯥꯕ ꯎꯠꯄꯗꯒꯤꯅꯤ ꯍꯥꯏꯕꯗ ꯆꯤꯡꯅꯅꯤꯡꯉꯥꯏ ꯂꯩꯔꯣꯏ꯫ ꯅꯨꯄꯤ ꯑꯁꯤꯅ ꯃꯈꯣꯏ ꯑꯅꯤꯃꯛꯄꯨ ꯆꯞ ꯃꯥꯟꯅꯕ ꯃꯤꯠꯌꯦꯡꯗ ꯌꯦꯡꯂꯝꯃꯤ, ꯑꯗꯨꯒ ꯆꯞ ꯃꯥꯟꯅꯅ ꯅꯨꯡꯁꯤꯕ ꯎꯠꯂꯝꯃꯤ꯫ ꯑꯗꯨꯕꯨ ꯃꯈꯣꯏ ꯑꯅꯤꯃꯛꯅ ꯃꯍꯥꯛꯄꯨ ꯂꯨꯍꯣꯡꯅꯕ ꯀꯟꯅ ꯇꯛꯁꯤꯜꯂꯛꯂꯕꯗ, ꯈꯥꯡꯕ ꯉꯝꯂꯛꯇ꯭ꯔꯗꯨꯅ ꯃꯍꯥꯛꯅ ꯋꯥꯁꯛꯇꯨꯅ ꯍꯥꯏꯔꯛꯈꯤ, "ꯐꯔꯦ, ꯅꯈꯣꯏ ꯑꯅꯤꯒꯤ ꯃꯔꯛꯇ ꯀꯔꯝꯕꯅ ꯍꯦꯟꯅ ꯍꯩꯕ ꯂꯤꯂꯥ ꯌꯥꯎꯕ ꯃꯤꯁꯛꯅꯣ ꯍꯥꯏꯕꯗꯨ ꯌꯦꯡꯂꯒꯦ, ꯑꯗꯨꯒ ꯍꯦꯟꯅ ꯍꯩꯕ ꯃꯍꯥꯛꯇꯨꯒ ꯑꯩꯒ ꯂꯨꯍꯣꯡꯒꯅꯤ꯫" ꯇꯁꯦꯡꯕꯗꯤ ꯗ꯭ꯔꯃꯥꯒꯤ ꯁ꯭ꯇꯦꯖꯇ ꯂꯤꯂꯥ ꯌꯥꯎꯔꯤꯕ ꯀꯅꯥ ꯑꯃꯠꯇꯅ ꯅꯠꯇ꯭ꯔꯒꯅ ꯍꯦꯟꯅ ꯈꯪ ꯍꯩꯔꯕ ꯑꯔꯥꯟ ꯑꯍꯨꯏ ꯌꯦꯡꯁꯤꯜꯂꯤꯕ ꯄ꯭ꯔꯦꯁꯀꯤ ꯀ꯭ꯔꯤꯇꯤꯛ ꯑꯃꯠꯇꯅ ꯔꯣꯕꯤꯟ ꯀꯣꯟ ꯑꯃꯁꯨꯡ ꯀ꯭ꯋꯤꯟ ꯀꯥꯔꯠ ꯑꯅꯤꯒꯤ ꯃꯔꯛꯇ ꯀꯔꯝꯕꯅ ꯑꯐꯕ, ꯑꯍꯩꯕ ꯗ꯭ꯔꯃꯥ ꯌꯥꯎꯕꯅꯣ ꯍꯥꯏꯕꯗꯣ ꯑꯗꯨꯛ ꯊꯨꯅ ꯍꯥꯏꯕ ꯉꯝꯒꯗꯕ ꯅꯠꯇꯦ꯫ ꯋꯥꯐꯝ ꯑꯁꯦ ꯁꯛꯍꯦꯟꯕꯤ ꯁꯨꯖꯥꯅꯦ ꯕ꯭ꯔꯨꯇꯦꯅ ꯂꯨꯍꯣꯡꯕꯗꯣ ꯈꯔꯒ ꯍꯦꯟꯅ ꯁꯥꯡꯅ ꯌꯩꯊꯣꯛꯅꯅꯕ ꯍꯥꯏꯖꯤꯟꯕꯅꯤ꯫ ꯄꯥꯝꯕꯩ ꯂꯩꯇ꯭ꯔꯗꯨꯅ ꯔꯣꯕꯤꯟ ꯀꯣꯟꯅ ꯃꯇꯠ ꯃꯇꯠ ꯑꯣꯏꯕ ꯋꯥꯍꯩꯗ ꯃꯉꯣꯟꯗ ꯍꯪꯖꯔꯝꯃꯤ, "ꯋꯥꯐꯝ ꯑꯁꯤꯕꯨ ꯀꯔꯝꯅ ꯋꯥꯔꯦꯞꯅꯒꯗꯧꯔꯤꯕꯅꯣ ꯁꯨꯖꯥꯅꯦ? ꯀꯅꯥꯅ ꯍꯥꯏꯕ ꯋꯥꯗ ꯅꯪ ꯌꯥꯒꯗꯧꯔꯤꯕꯅꯣ?" ꯃꯤꯄꯥꯏꯔꯞꯅ ꯀ꯭ꯋꯤꯟ ꯀꯥꯔꯠꯅꯁꯨ ꯍꯪꯉꯛꯈꯤ, "ꯋꯥꯐꯝ ꯑꯁꯤꯗ ꯀꯔꯝꯅ ꯑꯆꯨꯝꯕ ꯈꯪꯒꯗꯧꯔꯤꯕꯅꯣ? ꯀꯅꯥꯅ ꯑꯆꯨꯝꯕꯗꯣ ꯐꯪꯅꯅꯕ ꯋꯥꯌꯦꯜ ꯃꯄꯨ ꯑꯣꯏꯒꯅꯤ?" ꯁꯨꯖꯥꯅꯦꯅ ꯄꯨꯛꯅꯤꯡ ꯆꯦꯠꯅ ꯍꯥꯏꯔꯝꯃꯤ, "ꯄꯦꯔꯤꯁꯀꯤ ꯃꯤꯌꯥꯝꯅ ꯋꯥꯌꯦꯜ ꯃꯄꯨ ꯑꯣꯏꯒꯅꯤ꯫ ꯑꯩꯈꯣꯏ ꯄꯨꯝꯅꯃꯛ ꯃꯤꯌꯥꯝꯒꯤ ꯃꯅꯥꯏꯅꯤ꯫ ꯃꯤꯌꯥꯝꯒꯤ ꯋꯥ ꯑꯩꯅ ꯂꯧꯒꯅꯤ꯫" ꯁꯨꯖꯥꯅꯦ ꯑꯁꯨꯛꯀꯤ ꯃꯇꯤꯛ ꯐꯖꯕꯤ, ꯆꯦꯗ ꯌꯦꯛꯄ ꯂꯥꯏꯒꯨꯝꯅ ꯐꯖꯕꯤ ꯅꯨꯄꯤ ꯑꯃꯅꯤ꯫ ꯑꯗꯨꯅ ꯋꯥꯐꯝ ꯑꯁꯦ ꯃꯍꯥꯛꯅ ꯑꯁꯨꯛꯀꯤ ꯃꯇꯤꯛ ꯊꯣꯏꯅ ꯍꯥꯏꯕ ꯉꯝꯂꯤꯕꯅꯤ, ꯅꯠꯇ꯭ꯔꯒꯗꯤ ꯃꯍꯥꯛꯅ ꯑꯗꯨꯛ ꯅꯥꯄꯜ ꯇꯧꯕ ꯉꯝꯂꯝꯂꯣꯏꯗꯧꯕꯅꯤ꯫ ꯃꯔꯥꯏꯕꯛ ꯊꯤꯔꯕ ꯀ꯭ꯋꯤꯟ ꯀꯥꯔꯠꯇꯣ ꯅꯤꯡꯍꯟꯅꯔꯝꯃꯤ, ꯑꯗꯨꯕꯨ ꯀꯔꯤ ꯇꯧꯁꯤꯒꯦ ꯈꯟꯖꯔꯝꯃꯤ꯫ ꯁꯨꯖꯥꯅꯦꯒꯤ ꯋꯥꯉꯥꯡ ꯑꯁꯦ ꯌꯥꯝꯅ ꯅꯥꯄꯜ ꯇꯧꯅ ꯉꯥꯡꯉꯤꯕꯅꯤ ꯍꯥꯏꯔꯤꯕꯁꯤꯃꯛ ꯔꯣꯕꯤꯟ ꯀꯣꯟꯁꯨ ꯈꯪꯂꯝꯃꯤ꯫ ꯑꯃꯔꯣꯝꯗ ꯃꯤꯌꯥꯝ ꯄꯨꯝꯅꯃꯛꯅ ꯐꯥꯒꯤ ꯍꯩꯕ ꯃꯈꯣꯏ ꯑꯅꯤꯃꯛꯄꯨꯁꯨ ꯄꯥꯝꯖꯔꯤꯕꯅꯤ꯫ ꯀꯅꯥ ꯑꯃꯠꯇꯅ ꯑꯃꯒꯤ ꯑꯃꯒꯤ ꯃꯤꯆꯪ ꯆꯪꯅꯔꯣꯏ꯫ ꯃꯔꯝ ꯑꯗꯨꯅ ꯃꯈꯣꯏ ꯑꯅꯤꯒꯤ ꯃꯔꯛꯇ ꯀꯔꯝꯕꯅ ꯍꯦꯟꯅ ꯐꯕ ꯂꯤꯂꯥ ꯌꯥꯎꯕ ꯃꯤ ꯑꯃꯅꯣ ꯍꯥꯏꯕꯗꯣ ꯈꯟꯗꯣꯛꯄ ꯁꯨꯡꯉꯝ ꯉꯝꯃꯣꯏ꯫ ꯑꯗꯨꯅ ꯄꯦꯔꯤꯁ ꯃꯤꯌꯥꯝꯒꯤ ꯋꯥꯌꯦꯜ ꯉꯥꯏꯕ ꯍꯥꯏꯕꯁꯤꯃꯛꯇꯤ ꯋꯥꯐꯝ ꯑꯁꯦ ꯃꯇꯝ ꯀꯛꯇꯅ ꯌꯩꯊꯣꯛꯄ ꯍꯥꯏꯕꯅꯤ꯫ ꯀ꯭ꯋꯤꯟ ꯀꯥꯔꯠꯀꯤ ꯃꯐꯝꯗ ꯋꯥꯐꯝ ꯑꯁꯦ ꯂꯩꯈꯥꯏ ꯇꯥꯅꯕ ꯍꯣꯠꯅꯕ ꯍꯥꯏꯕꯁꯤꯗ ꯄꯥꯝꯕꯩ ꯑꯃꯠꯇ ꯂꯩꯔꯝꯗꯦ꯫ ꯍꯥꯏꯔꯤꯕꯁꯦ ꯔꯣꯕꯤꯟ ꯀꯣꯟꯒꯤ ꯃꯐꯝꯗꯁꯨ ꯑꯝꯍꯥꯅꯤ꯫ ꯃꯃꯩꯊꯪꯗ ꯃꯈꯣꯏ ꯆꯍꯤꯒꯤ ꯑꯣꯏꯅ ꯈꯔ ꯁꯥꯡꯅ ꯐꯪꯒꯗꯕ ꯁꯨꯇꯤ ꯑꯗꯨꯒꯤ ꯃꯥꯡꯑꯣꯏꯅꯅ ꯅꯨꯃꯤꯠ ꯅꯤꯅꯤ ꯍꯨꯝꯅꯤꯗ ꯉꯥꯏꯔꯕ ꯃꯇꯝꯗ, ꯅꯣꯡꯃ ꯃꯈꯣꯏꯅ ꯄꯥꯝꯖꯕ ꯀꯣꯐꯤ ꯊꯛꯐꯝ ꯍꯣꯇꯦꯜ ꯑꯃꯗ ꯐꯝꯃꯤꯟꯅꯔꯤꯉꯩꯗ ꯔꯣꯕꯤꯟ ꯀꯣꯟꯅ ꯀꯨꯏꯟꯀꯥꯔꯠꯇ ꯍꯧꯗꯣꯛꯈꯤ, "ꯑꯩꯈꯣꯏ ꯋꯥꯐꯝ ꯑꯁꯦ ꯂꯩꯈꯥꯏ ꯇꯥꯅꯅꯕ ꯌꯥꯝꯅ ꯅꯨꯡꯁꯤꯅꯅ ꯃꯔꯨꯞ ꯃꯄꯥꯡ ꯑꯣꯏꯕꯒꯤ ꯋꯥꯈꯜꯂꯣꯟꯗ ꯈꯟꯅꯃꯤꯟꯅꯁꯤ꯫ ꯆꯨꯔꯨꯞ ꯃꯆꯩꯁꯤꯃ ꯊꯛꯄꯤꯌꯨ꯫ ꯑꯗꯣꯝꯁꯨ ꯂꯤꯂꯥ ꯌꯥꯎꯕ ꯃꯤ ꯑꯃꯅꯤ, ꯃꯔꯝ ꯑꯗꯨꯅ ꯑꯗꯣꯝꯒꯤ ꯄꯨꯛꯅꯤꯡꯗ ꯑꯗꯣꯝꯅ ꯑꯩꯉꯣꯟꯗꯒꯤ ꯍꯦꯟꯅ ꯐꯕ ꯂꯤꯂꯥꯔꯣꯏ ꯑꯃꯅꯤ ꯍꯥꯏꯅ ꯈꯟꯖꯔꯝꯒꯅꯤ꯫ ꯑꯩꯁꯨ ꯑꯗꯣꯝꯒꯨꯝꯅ ꯂꯤꯂꯥ ꯌꯥꯎꯕ ꯃꯤ ꯑꯃꯅꯤ, ꯑꯗꯨꯅ ꯑꯩ ꯏꯁꯥꯅꯁꯨ ꯑꯩꯅ ꯑꯗꯣꯝꯗꯒꯤ ꯍꯦꯟꯅ ꯐꯕ ꯂꯤꯂꯥꯔꯣꯏ ꯑꯃꯅꯤ ꯍꯥꯏꯅ ꯈꯟꯖꯔꯤꯕꯅꯤ꯫ ꯍꯥꯏꯖꯔꯤꯕꯁꯦ ꯑꯇꯣꯞꯄ ꯍꯤꯔꯝꯒꯤ ꯋꯥ ꯅꯠꯆꯗꯦ꯫ ꯆꯨꯝꯅꯒꯤ ꯂꯤꯂꯥ ꯗ꯭ꯔꯃꯥꯗ ꯑꯩꯈꯣꯏꯅ ꯇꯧꯖꯕ ꯑꯩꯈꯣꯏꯒꯤ ꯋꯥꯉꯥꯡ ꯁꯉꯥꯡ, ꯂꯤꯆꯠ ꯁꯥꯖꯠ, ꯃꯤꯌꯥꯝꯕꯨ ꯅꯣꯛꯍꯟꯅꯅꯕ ꯍꯣꯠꯅꯕꯗ ꯇꯧꯖꯔꯤꯕ ꯄꯨꯝꯅꯃꯛꯀꯤ ꯋꯥꯐꯝꯒꯤ ꯃꯇꯥꯡꯗꯅꯤ꯫" ꯃꯍꯥꯛꯅ ꯃꯈꯥ ꯇꯥꯔꯛꯏ, "ꯑꯩꯈꯣꯏꯁꯨ ꯃꯥꯂꯦꯝꯒꯤ ꯃꯤ ꯑꯃꯃꯝꯅꯤ, ꯑꯗꯨꯅ ꯑꯩꯈꯣꯏꯅ ꯁꯥꯡꯈ꯭ꯔꯕ ꯃꯇꯝ ꯑꯁꯤꯗ ꯂꯤꯂꯥ ꯗ꯭ꯔꯃꯥ ꯌꯥꯎꯗꯨꯅ ꯑꯩꯈꯣꯏꯅ ꯎꯠꯆꯔꯤꯕ ꯂꯤꯂꯥ ꯗ꯭ꯔꯃꯥꯁꯤꯡ ꯑꯁꯤꯗ ꯑꯌꯦꯡꯕ ꯄꯨꯝꯅꯃꯛꯄꯨ ꯄꯦꯜꯍꯟꯅꯅꯕ ꯍꯣꯠꯅꯖꯔꯤꯕꯅꯤ꯫ ꯑꯗꯨꯕꯨ ꯑꯩꯈꯣꯏꯅꯤꯒꯤ ꯄꯨꯟꯁꯤ ꯂꯣꯝꯗ꯭ꯔꯤꯕ ꯐꯥꯎꯕ ꯑꯩꯈꯣꯏꯅꯤꯒꯤ ꯃꯔꯛꯇ ꯀꯔꯝꯕꯅ ꯍꯦꯟꯅ ꯐꯕ ꯂꯤꯂꯥꯔꯣꯏꯅꯣ ꯍꯥꯏꯕꯗꯣ ꯏꯁꯥ ꯏꯁꯥꯅ ꯈꯪꯅꯗꯅ ꯁꯤꯈꯤꯕ ꯍꯥꯏꯕꯁꯤꯃꯛ ꯇꯁꯦꯡꯅꯃꯛ ꯌꯥꯝꯅ ꯅꯣꯛꯅꯅꯤꯡꯉꯥꯏ ꯑꯣꯏꯕ ꯋꯥꯐꯝꯅꯤ꯫ ꯑꯗꯨꯅ ꯍꯧꯖꯤꯛ ꯑꯩꯈꯣꯏꯅ ꯈꯟꯕ ꯌꯥꯕ ꯍꯥꯏꯕꯁꯦ ꯐꯥꯒꯤꯒꯤ ꯃꯤꯁꯛ ꯑꯃ ꯑꯣꯏꯅ ꯂꯤꯂꯥ ꯀꯨꯝꯕꯒꯤ ꯃꯍꯨꯠꯇ ꯑꯇꯩ ꯑꯇꯣꯞꯄ ꯈꯔ ꯍꯦꯟꯅ ꯆꯤꯡꯂꯦꯝꯕ ꯔꯣꯜ, ꯍꯦꯔꯣ ꯑꯣꯏꯅꯕꯨ ꯑꯣꯏꯔꯦ, ꯅꯠꯇ꯭ꯔꯒ ꯑꯃꯕꯨ ꯑꯇꯣꯞꯄ ꯑꯃꯕꯨ ꯑꯣꯏꯔꯦ, ꯃꯥꯏꯀꯩ ꯑꯗꯣꯝꯗ ꯆꯥꯡꯗꯝꯅꯗꯨꯅ ꯌꯦꯡꯅꯔꯁꯤ꯫ ꯃꯗꯨꯗ ꯍꯦꯟꯅ ꯃꯥꯏ ꯄꯥꯛꯄꯗꯨꯅ ꯑꯩꯈꯣꯏꯅꯤꯒꯤ ꯃꯔꯛꯇ ꯍꯦꯟꯅ ꯐꯕ ꯂꯤꯂꯥꯔꯣꯏꯅꯤ ꯍꯥꯏꯅ ꯈꯟꯅꯔꯁꯤ꯫" ꯋꯥꯐꯝ ꯑꯁꯦ ꯃꯍꯥꯛꯅ ꯍꯧꯗꯣꯛꯄꯒꯤ ꯃꯔꯝꯗꯤ ꯃꯍꯧꯁꯥꯅ ꯀꯨꯏꯟꯀꯥꯔꯠꯁꯦ ꯌꯦꯡꯕꯗ ꯃꯆꯨ ꯇꯥꯗꯕ ꯃꯔꯤꯡ ꯃꯔꯥꯡꯕ ꯃꯤ ꯑꯃ ꯑꯣꯏꯅ ꯎꯏ꯫ ꯃꯥꯒꯨꯝꯕ ꯑꯃꯅ ꯍꯤꯔꯣ ꯑꯣꯏꯅ ꯂꯤꯂꯥ ꯀꯨꯝꯕꯗ ꯁꯨꯡꯄꯛ ꯄꯛꯆꯔꯣꯏ ꯍꯥꯏꯅ ꯈꯜꯂꯝꯃꯤ꯫ ꯀꯨꯏꯟꯀꯥꯔꯠꯅꯁꯨ ꯍꯥꯏꯔꯛꯂꯝꯃꯤ, "ꯐꯔꯦ, ꯃꯗꯨꯃꯛ ꯇꯧꯔꯁꯤ꯫" ꯃꯍꯥꯛꯅ ꯑꯁꯨꯝꯅ ꯍꯥꯏꯔꯕꯅꯤꯅ ꯍꯤꯔꯣ ꯑꯃ ꯑꯣꯏꯅ ꯂꯤꯂꯥꯒꯤ ꯋꯥꯔꯤꯗ ꯑꯋꯥ ꯑꯅꯥ ꯀꯌꯥ ꯊꯦꯡꯅꯔꯛꯀꯅꯤ꯫ ꯃꯁꯥ ꯌꯥꯝꯅ ꯅꯣꯏꯕ ꯔꯣꯕꯤꯟ ꯀꯣꯟꯒꯨꯝꯕ ꯑꯃꯅ ꯑꯋꯥꯕ ꯁꯥꯕꯗ ꯁꯨꯡꯄꯛ ꯄꯛꯆꯔꯣꯏ꯫ ꯑꯗꯨꯅ ꯍꯤꯔꯣ ꯁꯥꯔꯒꯗꯤ ꯃꯥꯅ ꯃꯥꯟꯕ ꯁꯨꯡꯉꯝ ꯉꯝꯃꯔꯣꯏ ꯁꯤꯅꯤ꯫ ꯔꯣꯕꯤꯟ ꯀꯣꯟꯅ ꯃꯈꯥ ꯇꯥꯔꯛꯏ, "ꯃꯤ ꯑꯃꯅ ꯃꯥꯏ ꯄꯥꯛꯄ ꯍꯥꯏꯕꯁꯦ ꯑꯈꯟꯅꯕ ꯍꯤꯔꯝ ꯑꯃꯇꯪꯗ ꯃꯥꯏ ꯄꯥꯛꯀꯗꯕꯅꯤ꯫ ꯑꯗꯨꯅ ꯀꯅꯥꯒꯨꯝꯕ ꯂꯤꯂꯥꯔꯣꯏ ꯑꯃꯅ ꯃꯥꯅ ꯀꯨꯝꯈꯤꯕ ꯔꯣꯜ ꯑꯗꯨꯗ ꯃꯄꯨꯟꯁꯤ ꯆꯨꯞꯄ ꯀꯨꯝꯃꯒ ꯃꯥꯒꯤ ꯄꯨꯟꯁꯤ ꯑꯗꯨꯝ ꯂꯣꯏꯁꯤꯟꯈꯤꯕ ꯇꯥꯕꯅꯤ꯫ ꯑꯩꯅ ꯑꯩꯒꯤ ꯉꯜꯂꯤꯉꯩ ꯄꯨꯟꯁꯤꯒꯤ ꯁꯔꯨꯛꯇ ꯂꯤꯂꯥ ꯗ꯭ꯔꯃꯥꯗ ꯐꯠꯇꯕ ꯃꯤ ꯁꯥꯕꯗ ꯃꯃꯤꯡ ꯆꯠꯈꯤꯕ ꯑꯣꯏꯔꯒꯗꯤ, ꯄꯨꯟꯁꯤ ꯆꯨꯞꯄꯒꯤ ꯑꯣꯏꯅ ꯂꯤꯂꯥ ꯗ꯭ꯔꯃꯥꯗ ꯐꯠꯇꯕ ꯃꯤ ꯁꯥꯗꯨꯅ ꯑꯩꯒꯤ ꯂꯤꯂꯥꯒꯤ ꯄꯨꯟꯁꯤ ꯑꯗꯣ ꯂꯣꯏꯁꯤꯟꯒꯗꯕꯅꯤ꯫ ꯃꯔꯝꯗꯤ ꯑꯩꯅ ꯑꯇꯣꯞꯄ ꯁꯛꯇꯝ ꯑꯃ ꯁꯥꯔꯨꯕꯗ ꯃꯥꯏ ꯄꯥꯛꯄ ꯁꯨꯡꯉꯝ ꯉꯝꯃꯔꯣꯏ꯫ ꯑꯃꯔꯣꯝꯗ ꯑꯩꯅ ꯐꯥꯒꯤ ꯍꯩꯕ ꯃꯤ ꯑꯃ ꯑꯣꯏꯗꯨꯅ ꯂꯤꯂꯥ ꯗ꯭ꯔꯃꯥꯗ ꯐꯥꯒꯤꯒꯤ ꯂꯤꯂꯥꯔꯣꯏ ꯑꯃ ꯑꯣꯏꯅ ꯊꯣꯛꯂꯨꯔꯒꯗꯤ, ꯃꯇꯨꯡ ꯇꯥꯔꯛꯄꯗ ꯑꯩ ꯐꯥꯒꯤꯒꯤ ꯂꯤꯂꯥꯔꯣꯏ ꯅꯠꯇꯕ ꯑꯃ ꯁꯥꯔꯨꯕ ꯌꯥꯔꯔꯣꯏ꯫ ꯀꯨꯏꯟ ꯀꯥꯔꯠꯅꯁꯨ ꯃꯈꯥ ꯇꯥꯔꯛꯏ, "ꯋꯥꯐꯝꯗꯣ ꯑꯆꯨꯝꯕꯅꯤ꯫ ꯑꯗꯨ ꯑꯣꯏꯔꯒꯗꯤ ꯑꯗꯣꯝꯒꯤ ꯃꯣꯠ ꯃꯇꯨꯡ ꯏꯟꯅ ꯀꯔꯤ ꯇꯧꯕꯅ ꯐꯒꯅꯤ ꯈꯟꯕꯤꯕꯒꯦ?" ꯔꯣꯕꯤꯟ ꯀꯣꯅ ꯋꯥꯈꯜꯒꯤ ꯏꯄꯥꯛ ꯑꯃꯗ ꯇꯥꯎꯕꯒꯨꯝ ꯇꯧꯔꯝꯃꯤ, ꯑꯗꯨꯒ ꯍꯥꯏꯔꯛꯏ, "ꯑꯩꯈꯣꯏ ꯏꯁꯥꯅ ꯑꯄꯥꯝꯕ ꯃꯇꯨꯡ ꯏꯟꯅ ꯁ꯭ꯇꯦꯖꯇ ꯀꯨꯝꯕ ꯌꯥꯗꯕ ꯃꯔꯝꯅ ꯑꯩꯈꯣꯏꯅ ꯃꯗꯨꯒꯤ ꯇꯥꯟꯖꯥ ꯑꯃꯗꯤ ꯊꯤꯕ ꯇꯥꯏ꯫" ꯀꯨꯏꯟ ꯀꯥꯔꯠꯅꯁꯨ ꯈꯨꯗꯛꯇ ꯍꯥꯏꯔꯛꯏ, "ꯂꯅꯥꯏ ꯑꯣꯏꯅ ꯇꯧꯔꯁꯤ ꯍꯥꯏꯕ꯭ꯔꯣ? ꯃꯗꯨꯁꯨ ꯑꯐꯕ ꯋꯥꯐꯝꯅꯤ꯫ ꯑꯗꯨꯕꯨ ꯑꯩꯈꯣꯏꯅ ꯂꯅꯥꯏ ꯑꯣꯏꯅ ꯇꯧꯔꯕꯗꯤ ꯄꯦꯔꯤꯁꯀꯤ ꯃꯤꯌꯥꯝꯅ ꯀꯔꯝꯅ ꯋꯥꯌꯦꯜ ꯃꯄꯨ ꯑꯣꯏꯕꯤꯕ ꯌꯥꯒꯗꯧꯔꯤꯕꯅꯣ? ꯂꯩꯕꯥꯛꯅ ꯃꯁꯛ ꯈꯪꯗꯕ ꯂꯅꯥꯏꯒꯤ ꯑꯣꯏꯕ ꯊꯤꯌꯦꯇꯔ ꯀꯥꯡꯂꯨꯞ ꯑꯃꯒꯤ ꯋꯥꯌꯦꯜ ꯃꯄꯨ ꯄ꯭ꯔꯖꯥ ꯃꯤꯌꯥꯝꯅ ꯑꯣꯏꯕ ꯌꯥꯔꯣꯏ꯫" ꯔꯣꯕꯤꯟ ꯀꯣꯅ ꯃꯨꯔꯨꯝ ꯃꯨꯔꯨꯝ ꯁꯣꯜꯂꯗꯨꯅ ꯍꯥꯏꯔꯛꯏ, "ꯃꯗꯨꯃꯛ ꯑꯩꯈꯣꯏꯒꯤ ꯊꯧꯔꯥꯡ ꯑꯁꯤꯗ ꯌꯩꯈꯥꯏ ꯊꯤꯟꯒꯥꯏꯔꯤꯕ ꯑꯆꯧꯕ ꯄꯣꯠꯁꯛ ꯑꯃ ꯑꯣꯏꯔꯤꯕꯅꯤ꯫" ꯔꯣꯕꯤꯟ ꯀꯣꯟ ꯑꯃꯗꯤ ꯀꯨꯏꯟ ꯀꯥꯔꯠ, ꯃꯈꯣꯏ ꯑꯅꯤꯅ ꯆꯥꯛ ꯆꯃꯥꯡꯒꯤ ꯌꯨ ꯑꯗꯣ ꯌꯥꯝꯅ ꯋꯥꯈꯜ ꯇꯧꯅ ꯍꯣꯇꯦꯜ ꯑꯗꯨꯗ ꯊꯛꯇꯨꯅ ꯂꯩꯔꯤꯉꯩ ꯃꯇꯝ ꯑꯗꯨꯗ, ꯃꯤ ꯄꯨꯝꯅꯃꯛꯅ ꯃꯈꯣꯏꯅ ꯐꯝꯂꯤꯕ ꯇꯦꯕꯜ ꯑꯗꯨꯒꯤ ꯃꯥꯏꯀꯩꯔꯣꯝꯗ ꯂꯣꯏꯅ ꯌꯦꯡꯅꯔꯛꯂꯝꯃꯤ꯫ ꯑꯆꯠ ꯑꯋꯣꯛ ꯄꯨꯝꯅꯃꯛꯅ ꯃꯈꯣꯏ ꯑꯅꯤꯕꯨ ꯎꯕꯗ, ꯃꯈꯣꯏꯁꯦ ꯀꯌꯥꯒꯤ ꯃꯇꯤꯛ ꯐꯥꯒꯤ ꯍꯩꯕꯅꯣ, ꯃꯈꯣꯏꯅ ꯃꯤꯄꯨꯝ ꯈꯨꯗꯤꯡꯃꯛꯄꯨ ꯅꯣꯛꯍꯜꯂꯤ ꯍꯥꯏꯕꯅꯆꯤꯡꯕ ꯄꯉꯥꯡ ꯉꯥꯡꯅꯩ꯫ ꯑꯗꯨꯕꯨ ꯍꯥꯏꯅꯔꯤꯕ ꯃꯤꯄꯨꯝ ꯈꯨꯗꯤꯡꯃꯛꯅꯗꯤ ꯃꯤꯌꯥꯝꯕꯨ ꯅꯣꯛꯍꯜꯂꯤꯕ ꯃꯈꯣꯏ ꯑꯅꯤꯒꯤ ꯊꯃꯣꯏꯗ ꯂꯩꯔꯤꯕ ꯅꯨꯡꯅꯥꯡꯕ ꯑꯗꯨꯒꯤ ꯃꯇꯥꯡꯗꯗꯤ ꯑꯃꯠꯇ ꯈꯪꯕꯤꯔꯝꯗꯦ꯫ ꯃꯃꯩꯊꯪꯗꯗꯤ ꯀꯨꯏꯟ ꯀꯥꯔꯠꯅ ꯅꯨꯡꯁꯥ ꯃꯄꯤ ꯑꯃ ꯍꯣꯜꯂꯒ ꯍꯥꯏꯔꯛꯏ, "ꯍꯧꯖꯤꯛ ꯑꯩꯈꯣꯏꯅ ꯇꯧꯒꯗꯧꯕꯁꯦ ꯀꯔꯤꯅꯣ?" ꯔꯣꯕꯤꯟ ꯀꯣꯟꯁꯨ ꯆꯃꯝꯅꯔꯗꯨꯅ ꯑꯅꯣꯏꯕ ꯃꯔꯦꯡꯖꯨꯝꯗꯣ ꯍꯥꯏꯔꯞꯇꯪ ꯁꯨꯞꯆꯤꯟꯕꯒꯨꯝ ꯇꯧꯔꯝꯃꯤ꯫ ꯃꯈꯣꯏ ꯑꯅꯤ ꯑꯁꯤꯒꯤ ꯑꯁꯨꯛꯀꯤ ꯃꯇꯤꯛ ꯋꯥꯈꯜꯗ ꯂꯨꯞꯁꯤꯟꯈ꯭ꯔꯦ ꯃꯗꯨꯗꯤ ꯀꯅꯥꯒꯨꯝꯕ ꯂꯝꯕꯤ ꯆꯠꯄ ꯅꯨꯄꯥ ꯑꯃꯅ ꯃꯈꯣꯏꯒꯤ ꯃꯅꯥꯛꯇ ꯌꯥꯝꯅ ꯅꯛꯅ ꯆꯪꯁꯤꯜꯂꯛꯂꯒ ꯃꯈꯣꯏꯕꯨ ꯍꯧꯖꯤꯛ ꯐꯥꯎꯕ ꯏꯀꯥꯏ ꯈꯨꯝꯅꯕ ꯎꯠꯇꯨꯅ ꯂꯦꯞꯇꯨꯅ ꯂꯩꯔꯤ ꯍꯥꯏꯕꯗꯣ ꯈꯪꯂꯝꯗꯦ꯫ ꯅꯨꯄꯥ ꯑꯁꯦ ꯃꯔꯦꯞ ꯋꯥꯡꯕ, ꯃꯁꯥ ꯃꯎ ꯐꯕ, ꯑꯃꯨꯕ ꯃꯆꯨꯒꯤ ꯐꯤꯖꯣꯜ ꯁꯦꯠꯂꯛꯄ ꯃꯤꯁꯛ ꯑꯃꯅꯤ꯫ ꯃꯊꯪꯒꯤ ꯃꯤꯀꯨꯞꯇ ꯃꯁꯥꯗ ꯊꯧꯅꯥ ꯑꯃ ꯂꯥꯛꯂꯗꯨꯅ ꯃꯥꯡꯂꯣꯝꯗ ꯈꯣꯡꯊꯥꯡ ꯑꯃ ꯑꯅꯤ ꯊꯥꯡꯖꯤꯜꯂꯛꯂꯒ ꯍꯥꯏꯔꯛꯏ, "ꯊꯣꯏꯗꯣꯛ ꯍꯦꯟꯗꯣꯛꯅ ꯏꯀꯥꯏ ꯈꯨꯝꯅꯖꯔꯤꯕ ꯑꯅꯤꯃꯛ, ꯑꯩ ꯑꯗꯣꯝꯁꯤꯡꯒꯤ ꯃꯐꯝꯗ ꯑꯗꯣꯝꯒꯤ ꯁꯤꯟꯐꯝꯒ ꯃꯔꯤ ꯂꯩꯅꯕ ꯄꯥꯎꯇꯥꯛ ꯈꯔ ꯂꯧꯖꯒꯦ ꯍꯥꯏꯖꯔꯤ꯫ ꯃꯗꯨꯒꯤꯗꯃꯛꯇ ꯉꯥꯛꯄꯤꯌꯨ꯫ ꯌꯥꯝꯅ ꯌꯥꯝꯕꯃꯛ ꯅꯠꯇ꯭ꯔꯒꯁꯨ ꯃꯗꯨꯒꯤ ꯑꯋꯥꯃꯟ ꯑꯗꯨꯁꯨ ꯀꯠꯆꯒꯦ ꯈꯟꯖꯔꯤ꯫ ꯑꯗꯣꯝꯅ ꯌꯥꯕꯤꯔꯒꯗꯤ ꯋꯥꯐꯝ ꯑꯁꯤꯒꯤ ꯃꯇꯥꯡꯗ ꯑꯩ ꯈꯔꯗꯪ ꯁꯟꯗꯣꯛꯅ ꯍꯥꯏꯖꯒꯦ꯫" ꯃꯥꯒꯤ ꯋꯥꯗꯨ ꯇꯥꯕꯗ ꯔꯣꯕꯤꯟ ꯀꯣꯟꯅ ꯍꯥꯏꯔꯛꯏ, "ꯏꯀꯥꯏ ꯈꯨꯝꯅꯖꯔꯤꯕ, ꯍꯧꯖꯤꯛꯃꯛꯇꯤ ꯑꯩꯈꯣꯏ ꯑꯁꯦ ꯑꯩꯈꯣꯏꯒꯤ ꯑꯣꯏꯕ, ꯑꯩꯈꯣꯏꯒꯤ ꯈ꯭ꯋꯥꯏꯗꯒꯤ ꯅꯧꯕ ꯄꯥꯔꯠ ꯑꯃꯒꯤꯗꯃꯛ ꯌꯥꯝ ꯀꯨꯞꯊꯅ ꯈꯟꯅꯖꯔꯤ꯫ ꯌꯥꯔꯒꯗꯤ ꯑꯇꯩ ꯑꯇꯣꯞꯄ ꯃꯇꯝ ꯑꯃꯗ ꯑꯩꯈꯣꯏꯒꯤ ꯄꯨꯛꯅꯤꯡ ꯑꯗꯣꯝꯒꯤ ꯃꯐꯝ ꯊꯤꯡꯖꯤꯟꯖꯅꯕ ꯍꯣꯠꯅꯖꯒꯦ꯫ ꯍꯧꯖꯤꯛꯃꯛꯀꯤꯗꯤ ꯑꯩꯈꯣꯏꯕꯨ ꯉꯥꯛꯄꯤꯌꯨ꯫" ꯅꯧꯅ ꯂꯥꯛꯂꯤꯕ ꯃꯤ ꯑꯗꯨꯅ ꯑꯅꯝ ꯀꯟꯅ ꯍꯥꯏꯔꯛꯈꯤ, "ꯑꯣꯟꯊꯣꯛꯄꯅꯤ, ꯍꯧꯖꯤꯛꯁꯤꯃꯛ ꯇꯧꯗꯕ ꯌꯥꯗꯕ ꯍꯥꯏꯕꯗꯣ ꯑꯩꯉꯣꯟꯗ ꯊꯣꯛꯂꯔꯦ꯫ ꯑꯩ ꯏꯁꯥꯃꯛꯁꯨ ꯑꯩ ꯈ꯭ꯋꯥꯏꯗꯒꯤ ꯅꯧꯕ ꯄꯥꯔꯠ ꯑꯃꯒꯤꯗꯃꯛ ꯈꯟꯖꯔꯒ ꯍꯥꯏꯖꯔꯤꯕꯅꯤ꯫ ꯑꯩꯒꯤ ꯄꯥꯔꯠ ꯑꯁꯤꯃꯛꯇꯤ ꯁꯨꯞꯅꯒꯤ ꯋꯥ ꯉꯥꯡꯕꯒꯤ ꯄꯥꯔꯠ ꯈꯛꯇꯅꯤ꯫ ꯃꯗꯨꯗꯪ ꯅꯠꯇ꯭ꯔꯒꯗꯤ ꯁꯥꯡꯈ꯭ꯔꯕ ꯆꯍꯤ 20 ꯑꯁꯦ ꯑꯩꯒꯤ ꯇꯧꯖꯐꯝ ꯊꯣꯛꯄ ꯄꯥꯔꯠ ꯑꯗꯨꯗꯤ ꯑꯩ ꯃꯥꯏ ꯄꯥꯛꯅ ꯇꯧꯖꯔꯛꯂꯕꯅꯤ꯫" ꯃꯥꯒꯤ ꯋꯥꯗꯣ ꯇꯥꯕꯗ ꯀꯨꯏꯟ ꯀꯥꯔꯠꯅ ꯃꯃꯤꯠ ꯁꯨꯛꯇꯣꯛꯇꯨꯅ ꯍꯥꯏꯔꯝꯃꯤ, "ꯀꯔꯤ ꯍꯥꯏꯕ? ꯑꯗꯣꯝ ꯁꯥꯡꯈ꯭ꯔꯕ ꯆꯍꯤ 20 ꯑꯁꯦ ꯊꯣꯏꯗꯣꯛ ꯍꯦꯟꯗꯣꯛꯄ ꯂꯤꯂꯥꯔꯣꯏ ꯑꯃ ꯑꯣꯏꯅ ꯂꯤꯂꯥ ꯌꯥꯎꯔꯛꯂꯦ ꯍꯥꯏꯕ?" ꯅꯧꯅ ꯂꯥꯛꯂꯤꯕ ꯁꯛꯈꯪꯗꯕ ꯅꯨꯄꯥ ꯑꯗꯨꯅ ꯃꯄꯨꯛꯅꯤꯡ ꯅꯨꯡꯁꯨꯛ ꯅꯨꯡꯖꯥꯅꯅ ꯍꯥꯏꯔꯛꯏ, "ꯃꯗꯨ ꯅꯠꯆꯗꯦ, ꯏꯀꯥꯏ ꯈꯨꯝꯅꯖꯔꯤꯕ, ꯑꯩꯅ ꯍꯥꯏꯖꯔꯤꯕꯁꯦ ꯁꯤꯅꯤ꯫ ꯑꯩꯅ ꯁꯥꯡꯈ꯭ꯔꯕ ꯃꯇꯝ ꯑꯁꯦ ꯂꯩꯕꯥꯛꯀꯤ ꯑꯥꯏꯟꯒꯤ ꯊꯣꯡꯗ ꯁꯔꯀꯥꯔꯒꯤ ꯑꯣꯏꯅ ꯃꯤ ꯍꯥꯠꯄꯒꯤ ꯁꯤꯟꯐꯝꯗ ꯊꯕꯛ ꯇꯧꯖꯔꯛꯄꯅꯤ꯫ ꯍꯧꯖꯤꯛ ꯑꯩ ꯁꯤꯟꯐꯝ ꯑꯗꯨꯗꯒꯤ ꯇꯣꯛꯆꯔꯦ꯫ ꯍꯧꯖꯤꯛꯁꯤ ꯑꯩꯅ ꯇꯧꯖꯔꯨꯕ ꯊꯕꯛ ꯑꯗꯨꯒꯤ ꯑꯋꯥꯕ, ꯅꯨꯡꯉꯥꯏꯇꯕ ꯑꯃꯗꯤ ꯑꯀꯤꯕꯁꯤꯡ ꯑꯗꯨꯒꯤ ꯃꯇꯥꯡꯗ ꯋꯥ ꯉꯥꯡꯖꯒꯗꯧꯔꯤ꯫" ꯂꯤꯂꯥꯒꯤ ꯐꯥꯒꯤ ꯍꯩꯕ ꯃꯈꯣꯏ ꯑꯅꯤ ꯑꯗꯣ ꯅꯧꯅ ꯂꯥꯛꯂꯤꯕ ꯃꯤꯁꯛꯇꯨꯗ ꯑꯀꯤ ꯇꯨꯖꯨꯡꯕꯒ ꯂꯣꯏꯅꯅ ꯃꯨꯟꯅ ꯌꯦꯡꯗꯨꯅ ꯂꯩꯔꯝꯃꯤ꯫ ꯅꯨꯡꯁꯥ ꯃꯉꯥꯜꯅ ꯌꯩꯗꯨꯅ ꯃꯃꯤ ꯇꯥꯔꯤꯕ ꯃꯐꯝ ꯑꯗꯣ ꯎꯕꯗ ꯃꯈꯣꯏ ꯑꯅꯤꯒꯤ ꯃꯤꯠꯌꯦꯡꯗ ꯃꯤꯍꯥꯠ ꯄꯨꯡꯗꯨꯃꯛ ꯃꯈꯣꯏꯒꯤ ꯃꯃꯥꯡꯗ ꯂꯩꯔꯕꯣꯏ ꯈꯜꯂꯨꯔꯦ꯫ ꯁꯛꯈꯪꯗꯕ ꯅꯨꯄꯥ ꯑꯗꯨꯅ ꯃꯈꯥ ꯇꯥꯔꯛꯏ, "ꯑꯩ ꯖꯦꯛ ꯔꯣꯁ ꯍꯥꯏꯕ ꯅꯨꯄꯥ ꯑꯗꯨꯅꯤ꯫ ꯑꯩꯅ ꯃꯤꯌꯥꯝ ꯇꯤꯟꯕꯗ ꯋꯥ ꯉꯥꯡꯕꯒꯤ ꯊꯕꯛꯁꯦ ꯆꯥꯡꯌꯦꯡ ꯑꯃ ꯑꯣꯏꯅ ꯃꯊꯪꯒꯤ ꯆꯌꯣꯜꯗ ꯑꯦꯄꯤ ꯚꯤꯂꯦꯖ ꯍꯥꯎꯁ ꯕꯣꯏꯁ ꯍꯥꯏꯕ ꯃꯐꯝ ꯑꯗꯨꯗ ꯇꯧꯖꯒꯗꯧꯔꯤꯕꯅꯤ꯫ ꯑꯗꯨꯕꯨ ꯃꯃꯥꯡꯗ ꯑꯀꯤ ꯑꯈꯪ ꯍꯥꯏꯕꯗꯣ ꯑꯃꯠꯇ ꯄꯣꯛꯈꯤꯗꯕ ꯑꯩꯉꯣꯟꯗ ꯅꯈꯣꯏ ꯂꯤꯂꯥꯔꯣꯏꯁꯤꯡꯅ ꯍꯥꯏꯅꯕ ꯃꯤꯌꯥꯝ ꯃꯃꯥꯡ ꯊꯣꯛꯂꯒ ꯋꯥ ꯉꯥꯡꯕ ꯀꯤꯕ ꯄꯣꯛꯄ ꯍꯥꯏꯕ ꯑꯀꯤꯕꯗꯣ ꯑꯩꯉꯣꯟꯗ ꯐꯥꯎꯔꯦ꯫ ꯈꯜꯂꯨꯅꯦ, ꯃꯁꯤ ꯑꯉꯛꯄ ꯅꯠꯇꯕꯔꯥ? ꯑꯩꯅ ꯏꯁꯥ ꯏꯊꯟꯇ ꯁ꯭ꯇꯦꯖꯇ ꯀꯥꯗꯨꯅ ꯋꯥ ꯉꯥꯡꯅꯕ ꯇꯝꯖꯕꯗ ꯑꯩꯒꯤ ꯈꯣꯡ ꯈꯨꯠ ꯀꯥꯎꯊꯣꯛꯄ ꯏꯉꯝ ꯉꯝꯗꯕꯒꯨꯝ ꯑꯃ ꯄꯣꯛꯏ꯫ ꯃꯈꯣꯏꯁꯦ ꯑꯩꯅ ꯀꯗꯥꯏꯗ ꯊꯝꯒꯗꯒꯦ ꯍꯥꯏꯕꯗꯣ ꯈꯪꯗꯦ꯫ ꯍꯥꯟꯅꯗꯤ ꯑꯩꯅ ꯑꯩꯒꯤ ꯈꯣꯡ ꯈꯨꯠ ꯏꯅꯤꯡ ꯅꯤꯡꯁꯤꯡꯉꯝꯗꯕꯅꯤ꯫ ꯁꯝꯅ ꯍꯥꯏꯔꯕꯗ, ꯂꯩꯕꯥꯛꯀꯤ ꯃꯤꯍꯥꯠꯄ ꯑꯃ ꯑꯣꯏꯅ ꯑꯩꯒꯤ ꯄꯨꯛꯅꯤꯡꯅ ꯑꯩꯅ ꯍꯥꯠꯀꯗꯧꯔꯤꯕ ꯃꯤ ꯑꯗꯨꯒꯤ ꯃꯀꯣꯛꯇꯨꯗꯪ ꯑꯩꯒꯤ ꯃꯤꯠꯅ ꯎꯈꯤ꯫ ꯐꯔꯦ, ꯃꯗꯨꯅ ꯃꯗꯨ ꯑꯣꯏꯈ꯭ꯔꯁꯅꯨ꯫ ꯑꯗꯣꯝꯈꯣꯏꯅ ꯆꯥꯟꯕꯤꯗꯨꯅ ꯃꯤꯌꯥꯝ ꯃꯃꯥꯡꯗ ꯋꯥ ꯉꯥꯡꯕ ꯃꯇꯝꯗ ꯑꯩꯒꯤ ꯐꯤꯔꯦꯞ, ꯈꯣꯡ ꯈꯨꯠ ꯀꯔꯝꯅ ꯊꯝꯒꯗꯒꯦ ꯍꯥꯏꯕ ꯑꯗꯨꯗꯪ ꯇꯥꯛꯄꯤꯌꯨ꯫ ꯁꯨꯞꯅꯒꯤ ꯄꯔꯥ ꯑꯃꯈꯛꯇꯪ ꯇꯥꯛꯄꯤꯔꯒꯁꯨ ꯌꯥꯕ ꯌꯥꯏ꯫" ꯄꯨꯝꯅꯃꯛ ꯑꯁꯦ ꯃꯨꯟꯅ ꯇꯥꯔꯒ ꯔꯣꯕꯤꯟ ꯀꯣꯟꯅ ꯍꯥꯏꯔꯛꯏ, "ꯉꯥꯏꯍꯥꯛꯇꯪ ꯐꯝꯕꯤꯌꯨ, ꯑꯗꯨꯒ ꯑꯩꯅ ꯋꯥꯍꯪ ꯑꯃꯁꯨ ꯍꯪꯖꯒꯦ꯫ ꯑꯗꯣꯝꯅ ꯑꯗꯣꯝꯒꯤ ꯑꯣꯐꯤꯁꯀꯤ ꯑꯣꯏꯕ ꯁꯤꯟꯐꯝ ꯑꯗꯣ ꯀꯔꯤꯒꯤ ꯊꯥꯗꯣꯛꯄꯤꯕꯅꯣ?" ꯔꯣꯛꯁꯅ ꯈꯨꯝꯂꯛꯏ, "ꯃꯔꯝꯗꯤ ꯑꯩꯅ ꯑꯆꯨꯝꯕꯗꯣ ꯈꯪꯂꯛꯂꯦ꯫ ꯑꯩ ꯃꯤꯕꯨ ꯃꯁꯥ ꯍꯥꯠꯂꯒ ꯄꯤꯕ ꯆꯩꯔꯥꯛ ꯑꯁꯦ ꯌꯥꯖꯅꯤꯡꯗ꯭ꯔꯦ꯫ ꯇꯁꯦꯡꯕꯗꯤ ꯃꯁꯦ ꯑꯆꯧꯕ ꯑꯔꯥꯟꯕ ꯑꯃꯅꯤ꯫ ꯃꯁꯦ ꯑꯊꯨꯕ ꯃꯇꯝꯗ ꯃꯨꯊꯠꯀꯗꯕꯅꯤ꯫" ꯔꯣꯕꯤꯟ ꯀꯣꯟꯅ ꯍꯥꯏꯔꯛꯏ, "ꯑꯣ, ꯅꯪꯒꯤ ꯑꯆꯨꯝ ꯑꯔꯥꯟ ꯈꯟꯕ ꯉꯝꯕꯒꯤ ꯋꯥꯈꯜꯗ ꯆꯤꯡꯅꯕ, ꯌꯥꯅꯤꯡꯗꯕ ꯄꯣꯛꯂꯦ ꯍꯥꯏꯕ?" ꯔꯣꯛꯁꯅ ꯊꯨꯅ ꯈꯨꯝꯃꯛꯏ, "ꯍꯣꯏ, ꯃꯗꯨꯃꯛꯅꯤ꯫" ꯋꯥꯐꯝ ꯑꯁꯦ ꯇꯥꯔꯒ ꯔꯣꯕꯤꯟ ꯀꯣꯟꯅ ꯃꯈꯥ ꯇꯥꯅ ꯍꯪꯉꯛꯏ, "ꯐꯔꯦ, ꯑꯗꯨ ꯑꯣꯏꯔꯕꯗꯤ ꯅꯪꯅ ꯉꯥꯡꯒꯗꯧꯔꯤꯕ ꯋꯥꯉꯥꯡ ꯑꯗꯨꯗ ꯗ꯭ꯔꯃꯥꯒꯤ ꯑꯣꯏꯕ ꯐꯖꯈ꯭ꯔꯕ ꯋꯥꯉꯥꯡ, ꯋꯥꯍꯩ ꯄꯔꯦꯡ ꯑꯃꯗꯤ ꯃꯌꯥꯎꯔꯅꯤ꯫ ꯀꯔꯤ ꯀꯔꯤꯅꯣ ꯅꯪꯅ ꯉꯥꯡꯒꯗꯧꯔꯤꯕ ꯋꯥ ꯑꯗꯨꯗ ꯌꯥꯎꯍꯟꯒꯗꯧꯔꯤꯕꯁꯤꯡ ꯑꯁꯤꯕꯣ?" ꯔꯣꯛꯁꯅ ꯈꯨꯝꯃꯛꯏ, "ꯋꯥꯉꯥꯡ ꯑꯗꯨꯗ ꯑꯩꯒꯤ ꯑꯉꯥꯡ ꯑꯣꯏꯔꯤꯉꯩꯒꯤ ꯄꯨꯟꯁꯤ ꯋꯥꯔꯤ, ꯑꯩꯒꯤ ꯅꯍꯥ ꯑꯣꯏꯔꯛꯄꯒꯤ ꯐꯤꯕꯝ, ꯀꯥ ꯍꯦꯟꯅ ꯂꯥꯏꯔꯕ, ꯃꯗꯨꯅ ꯃꯔꯝ ꯑꯣꯏꯕꯗꯒꯤ ꯁꯔꯀꯥꯔꯒꯤ ꯃꯤꯍꯥꯠꯄ, ꯐꯥꯡꯁꯤ ꯇꯧꯕꯒꯤ ꯁꯤꯟꯐꯝ ꯑꯁꯤꯗ ꯑꯩꯅ ꯆꯪꯉꯛꯄ, ꯃꯤꯍꯥꯠꯄ ꯑꯃ ꯑꯣꯏꯅ ꯑꯩꯅ ꯊꯦꯡꯅꯈꯤꯕ ꯊꯧꯗꯣꯛ ꯀꯌꯥ, ꯑꯔꯣꯏꯕꯗ ꯑꯩꯒꯤ ꯄꯨꯛꯅꯤꯡꯗ ꯑꯩꯅ ꯇꯧꯔꯨꯔꯤꯕ ꯊꯕꯛ ꯑꯁꯤꯒꯤ ꯀꯥ ꯍꯦꯟꯅ ꯅꯤꯡꯉꯝꯗꯕ ꯐꯥꯎꯔꯛꯏꯕ ꯄꯨꯝꯅꯃꯛ ꯑꯁꯦ ꯋꯥ ꯉꯥꯡꯕ ꯑꯗꯨꯗ ꯌꯥꯎꯒꯅꯤ꯫ ꯃꯗꯨ ꯄꯨꯝꯅꯃꯛ ꯑꯁꯦ ꯇꯥꯔꯨꯔꯒ ꯔꯣꯕꯤꯟ ꯀꯣꯟꯅ ꯑꯆꯧꯕ ꯄꯨꯛꯅꯤꯡꯒꯤ ꯏꯍꯨꯜ ꯑꯃꯒ ꯂꯣꯏꯅꯅ ꯈꯪꯂꯥꯎ ꯂꯥꯎꯔꯛꯏ, "ꯅꯪꯅ ꯍꯥꯠꯈꯤꯕ ꯃꯤꯌꯥꯝꯁꯤꯡ ꯑꯗꯨꯒꯤ ꯚꯨꯠꯁꯤꯡ ꯑꯗꯨꯅ ꯅꯪꯕꯨ ꯋꯥ ꯉꯥꯡꯅꯕꯒꯤ ꯐꯝꯕꯥꯛ ꯐꯥꯎꯕ ꯇꯥꯟꯅꯔꯛꯂꯕ, ꯅꯪ ꯃꯐꯝ ꯑꯗꯨ ꯌꯧꯔꯒ ꯋꯥ ꯉꯥꯡꯕ ꯊꯣꯛꯇ꯭ꯔꯕ, ꯀꯤꯕꯅ ꯅꯪꯒꯤ ꯅꯃꯤꯠꯇꯨꯅ ꯐꯥꯎꯕ ꯅꯤꯡꯊꯤꯖꯅ ꯌꯦꯡꯕ ꯉꯝꯗ꯭ꯔꯕ, ꯅꯪꯒꯤ ꯋꯥꯉꯥꯡ ꯑꯗꯣ ꯇꯥꯔꯒꯗꯤ ꯑꯇꯣꯞꯄ ꯚꯥꯕꯣꯛ ꯄꯨꯝꯅꯃꯛꯅ ꯀꯤꯕꯅ ꯃꯁꯥꯗꯣ ꯅꯤꯛꯀꯅꯤ꯫ ꯅꯨꯄꯤꯁꯤꯡꯅ ꯋꯥꯟꯊꯒꯅꯤ꯫ ꯃꯄꯥꯡꯒꯜ ꯀꯜꯂꯕ ꯅꯨꯄꯥ ꯐꯥꯎꯕ ꯃꯈꯣꯏꯒꯤ ꯄꯨꯛꯅꯤꯡꯗ ꯐꯥꯎꯔꯛꯏꯕ ꯏꯍꯨꯜ ꯑꯗꯨꯅ ꯅꯨꯡꯁꯥ ꯁꯣꯔ ꯍꯣꯟꯕ ꯐꯥꯎꯕ ꯀꯥꯎꯒꯅꯤ꯫" ꯃꯁꯦ ꯍꯥꯏꯔꯒ ꯃꯥꯒꯤ ꯈꯨꯠꯆꯥꯎ ꯑꯗꯨꯅ ꯇꯦꯕꯜ ꯃꯊꯛꯇ ꯑꯁꯨꯛꯀꯤ ꯃꯇꯤꯛ ꯀꯟꯅ ꯊꯤꯜꯂꯝꯃꯤ, ꯃꯗꯨꯗꯤ ꯆꯧꯀ꯭ꯔꯤꯗ ꯇꯨꯃꯤꯟꯅ ꯐꯝꯂꯤꯕ ꯀ꯭ꯋꯤꯟ ꯀꯥꯔꯠ ꯐꯥꯎꯕ ꯑꯣꯟꯊꯒꯗꯧꯔꯝꯃꯤ꯫ ꯃꯔꯝꯗꯤ ꯃꯍꯥꯛꯅ ꯃꯥꯒꯤ ꯃꯔꯨꯞ ꯑꯣꯏꯔꯤꯕ ꯑꯗꯨꯒ ꯃꯥꯒꯤ ꯂꯝꯕꯥꯁꯨ ꯑꯣꯏꯔꯤꯕ ꯔꯣꯕꯤꯟ ꯀꯣꯟꯒꯤ ꯄꯨꯛꯅꯤꯡꯒꯤ ꯃꯌꯥꯏ ꯀꯥꯕꯗꯣ ꯈꯪꯎ ꯎꯔꯝꯃꯤ꯫ ꯃꯊꯪꯗ ꯔꯣꯕꯤꯟ ꯀꯣꯟꯅ ꯔꯣꯛꯁꯇ ꯈꯪꯍꯥꯏ ꯍꯥꯏꯔꯛꯏ, "ꯑꯦꯄꯦꯕꯦꯂꯦ ꯁꯥꯎꯁ ꯕꯣꯏꯁ ꯍꯥꯏꯔꯤꯕ ꯃꯐꯝ ꯑꯗꯨꯗ ꯅꯪꯕꯨ ꯃꯤꯌꯥꯝꯅ ꯃꯁꯛ ꯈꯪꯉꯕ꯭ꯔꯥ?" "ꯍꯣꯏ, ꯑꯩꯒꯤ ꯃꯤꯡꯕꯨꯗꯤ ꯈꯪꯉꯤ," ꯔꯣꯛꯁꯅ ꯈꯨꯝꯃꯛꯏ꯫ ꯔꯣꯕꯤꯟ ꯀꯣꯟꯅ ꯃꯈꯥ ꯇꯥꯅ ꯍꯥꯏꯔꯛꯏ, "ꯑꯩꯅ ꯍꯥꯏꯖꯔꯤꯕꯁꯦ ꯅꯪꯕꯨ ꯇꯁꯦꯡꯅ ꯃꯐꯝ ꯑꯗꯨꯒꯤ ꯃꯤꯁꯤꯡꯅ ꯃꯁꯛ ꯈꯪꯉꯕ꯭ꯔꯥ ꯍꯥꯏꯕꯅꯤꯗ, ꯅꯠꯇ꯭ꯔꯒ ꯅꯪꯒ ꯈꯪꯅ ꯆꯥꯟꯅꯕ ꯃꯤ ꯃꯐꯝ ꯑꯗꯨꯗ ꯂꯩꯕ꯭ꯔꯥ ꯍꯥꯏꯕꯅꯤ?" ꯔꯣꯛꯁꯅ, "ꯑꯗꯨꯒꯤꯕꯨꯗꯤ ꯃꯐꯝ ꯑꯗꯨꯗ ꯑꯩꯒ ꯈꯪꯅꯖꯕ ꯀꯅꯥꯒꯨꯝꯕ ꯑꯃꯠꯇ ꯂꯩꯇꯦ꯫ ꯑꯩꯕꯨ ꯀꯅꯥꯃꯠꯇꯅ ꯃꯁꯛ ꯈꯪꯉꯣꯏ꯫ ꯑꯗꯨꯕꯨ ꯋꯥꯍꯪ ꯑꯗꯣ ꯍꯪꯕꯤꯔꯤꯕꯒꯤ ꯃꯔꯝ ꯑꯁꯤꯕꯨ ꯀꯔꯤꯒꯤ ꯑꯣꯏꯕꯤꯔꯕꯅꯣ?" ꯔꯣꯕꯤꯟ ꯀꯣꯟꯅ, "ꯑꯩꯅ ꯑꯃꯨꯛꯀ ꯍꯪꯖꯔꯤꯕꯁꯤꯅꯤ, ꯃꯐꯝ ꯑꯗꯨꯗ ꯅꯪꯕꯨ ꯈꯪꯕ ꯃꯤ ꯑꯃꯠꯇ ꯂꯩꯇꯕ꯭ꯔꯥ?" ꯔꯣꯛꯁꯅ, "ꯃꯐꯝ ꯑꯗꯨꯗ ꯑꯩꯕꯨ ꯈꯪꯕ ꯀꯅꯥꯃꯠꯇ ꯂꯩꯇꯦ ꯍꯥꯏꯅ ꯑꯩꯅ ꯈꯟꯖꯩ꯫" "ꯐꯔꯦ, ꯑꯗꯣꯝꯅ ꯃꯐꯝ ꯑꯗꯨꯗ ꯋꯥ ꯉꯥꯡꯂꯨꯕ ꯃꯇꯝꯗ ꯃꯗꯨꯒꯤ ꯃꯃꯜꯗꯤ ꯀꯌꯥꯝ ꯄꯤꯕꯤꯔꯛꯀꯅꯤ?" ꯔꯣꯛꯁꯅ, "ꯑꯩꯅ ꯉꯥꯡꯖꯒꯗꯧꯔꯤꯕ ꯍꯣꯜ ꯑꯗꯣ ꯌꯥꯝꯅ ꯄꯤꯛꯏ, ꯑꯗꯨꯅ ꯃꯃꯜ ꯑꯗꯣ ꯌꯥꯝꯅ ꯍꯣꯡꯉꯤ꯫ ꯆꯥꯎꯔꯥꯛꯄꯗ ꯐ꯭ꯔꯦꯡꯛ 250ꯃꯨꯛꯇꯤ ꯃꯈꯣꯏꯅ ꯄꯤꯔꯕ ꯌꯥꯏ꯫ ꯑꯗꯨꯕꯨ ꯋꯥꯍꯪ ꯑꯁꯦ ꯑꯗꯣꯝꯅ ꯀꯔꯤꯒꯤ ꯍꯪꯕꯤꯕꯅꯣ?" ꯔꯣꯕꯤꯟ ꯀꯣꯟꯅ ꯃꯈꯥ ꯇꯥꯔꯛꯏ, "ꯍꯧꯖꯤꯛꯅ ꯅꯪꯁꯦ ꯃꯤꯌꯥꯝ ꯃꯃꯥꯡꯗ ꯊꯣꯛꯇꯨꯅ ꯋꯥ ꯉꯥꯡꯕꯗꯤ ꯂꯥꯏꯔꯗꯅ ꯅꯁꯥ ꯑꯗꯨꯗ ꯆꯃꯝꯅꯕ ꯄꯣꯛꯂꯕ, ꯁꯝꯅ ꯍꯥꯏꯔꯕꯗ ꯅꯪꯅ ꯅꯪꯒꯤ ꯋꯥ ꯉꯥꯡꯕꯒꯤ ꯊꯧꯔꯝ ꯑꯗꯣ ꯌꯩꯊꯣꯛꯂꯒꯦ ꯁꯤ ꯅꯠꯇ꯭ꯔꯥ?" ꯔꯣꯛꯁꯅ ꯈꯨꯝꯃꯛꯏ, "ꯍꯣꯏ, ꯑꯗꯣꯝꯅ ꯇꯥꯛꯄꯤꯔꯤꯕꯗꯣ ꯑꯩ ꯌꯥꯖꯩ, ꯑꯗꯨꯕꯨ ꯑꯗꯣꯝꯅ ꯀꯔꯤꯒꯤꯗꯃꯛꯇ ꯋꯥꯐꯝ ꯑꯁꯦ ꯊꯝꯕꯤꯔꯤꯕꯅꯣ?" "ꯑꯩ ꯃꯗꯣ ꯀꯔꯤꯒꯤꯗꯃꯛꯇꯅꯣ ꯍꯥꯏꯕꯗꯣ ꯍꯥꯏꯒꯅꯤ꯫ ꯄꯨꯛꯅꯤꯡ ꯆꯪꯅ ꯇꯥꯕꯤꯌꯨ꯫ ꯐꯔꯦ, ꯅꯪꯒꯤ ꯅꯍꯨꯠ ꯁꯤꯟꯅ ꯋꯥꯗꯣ ꯑꯩ ꯉꯥꯡꯖꯔꯒꯦ, ꯑꯗꯨꯒ ꯅꯪꯉꯣꯟꯗ ꯐ꯭ꯔꯦꯡ 500 ꯑꯃꯒꯁꯨ ꯄꯤꯖꯔꯒꯦ꯫" ꯋꯥꯐꯝ ꯑꯁꯦ ꯔꯣꯕꯤꯟ ꯀꯣꯟꯅ ꯌꯥꯝꯅ ꯊꯋꯥꯏ ꯌꯥꯎꯁꯤꯟꯅ ꯍꯥꯏꯔꯛꯄꯅꯤ꯫ ꯃꯗꯣ ꯇꯥꯕꯗ ꯔꯣꯛꯁꯇꯣ ꯏꯉꯛ ꯉꯛꯂꯝꯃꯤ, ꯑꯗꯨꯒ ꯉꯥꯏꯍꯥꯛꯇꯪꯗꯤ ꯋꯥ ꯃꯈꯥ ꯇꯥꯊꯗꯅ ꯂꯦꯞꯇꯨꯅ ꯂꯩꯔꯝꯃꯤ꯫ ꯃꯗꯨꯗ ꯔꯣꯕꯤꯟ ꯀꯣꯟꯅ ꯍꯥꯏꯔꯛꯏ, "ꯑꯩꯅ ꯄꯤꯒꯦ ꯍꯥꯏꯔꯤꯕ ꯁꯦꯟꯐꯝ ꯑꯁꯦ ꯌꯥꯝꯗꯦ ꯍꯥꯏꯅ ꯈꯟꯕ꯭ꯔꯣ?" ꯆꯃꯝꯅꯔꯕ ꯔꯣꯛꯁꯇꯨꯅ ꯍꯥꯏꯔꯛꯏ, "ꯑꯩ ꯑꯗꯣꯝꯅ ꯍꯥꯏꯕꯤꯔꯤꯕꯁꯦ ꯀꯔꯤꯅꯣ ꯍꯥꯏꯕ ꯚꯥꯞ ꯇꯥꯗ꯭ꯔꯦ꯫" ꯔꯣꯕꯤꯟ ꯀꯣꯟꯅ ꯃꯈꯥ ꯇꯥꯔꯛꯏ, "ꯇꯁꯦꯡꯅ ꯍꯥꯏꯔꯒꯗꯤ ꯑꯩ ꯐꯥꯒꯤ ꯇꯧꯕ ꯃꯤꯁꯛ ꯑꯃꯒꯤ ꯄꯥꯔꯠꯇ ꯂꯤꯂꯥ ꯀꯨꯝꯕꯒꯤ ꯃꯍꯨꯠꯇ ꯈꯔ ꯍꯦꯟꯅ ꯆꯤꯡꯂꯦꯝꯕ ꯄꯥꯔꯠ ꯑꯃꯗꯁꯨ ꯀꯨꯝꯒꯦ ꯍꯥꯏꯅ ꯈꯟꯖꯕ ꯂꯩ꯫ ꯅꯪꯒꯤ ꯅꯍꯨꯠ ꯁꯤꯟꯅ ꯑꯩꯅ ꯅꯪ ꯁꯥꯔꯒ ꯋꯥ ꯉꯥꯡꯕꯗꯨꯅꯤ ꯑꯩꯅ ꯄꯥꯝꯖꯔꯤꯕꯁꯦ꯫ ꯃꯊꯪꯒꯤ ꯅꯨꯃꯤꯠꯇ ꯅꯪ ꯀꯔꯤꯒꯤ ꯋꯥ ꯉꯥꯡꯗꯕꯅꯣ ꯍꯥꯏꯗꯨꯅ ꯃꯤꯌꯥꯝꯅ ꯍꯪꯂꯛꯂꯒꯁꯨ, ꯇ꯭ꯔꯦꯟ ꯐꯪꯍꯧꯗ꯭ꯔꯦ ꯅꯠꯇ꯭ꯔꯒ ꯃꯁꯥ ꯉꯝꯃꯨꯗ꯭ꯔꯦ ꯍꯥꯏꯅ ꯍꯥꯏꯕ ꯌꯥꯕ ꯃꯔꯝ ꯀꯌꯥ ꯑꯃ ꯂꯩꯒꯅꯤ꯫ ꯅꯪꯒꯤ ꯅꯍꯨꯠ ꯁꯤꯟꯗꯨ ꯑꯩꯅ ꯅꯪ ꯁꯥꯔꯒ ꯋꯥ ꯉꯥꯡꯈ꯭ꯔꯦ ꯍꯥꯏꯕꯗꯣ ꯅꯪ ꯈꯪꯗꯕꯗꯧꯅ ꯇꯧ꯫ ꯃꯗꯨꯗꯒꯤ ꯊꯣꯔꯛꯄ ꯑꯐ ꯐꯠꯇ ꯄꯨꯝꯅꯃꯛ ꯑꯩꯅ ꯄꯨꯒꯅꯤ꯫ ꯀꯔꯤ ꯍꯥꯏꯅꯤꯡꯉꯤ? ꯑꯩꯅ ꯍꯥꯏꯔꯤꯕꯁꯦ ꯌꯥꯔꯕ꯭ꯔꯥ?" ꯔꯣꯛꯁꯅ ꯃꯊꯟꯇꯅ ꯃꯨꯔꯨꯝ ꯃꯨꯔꯨꯝ ꯁꯣꯟꯕꯒꯨꯝ ꯇꯧꯏ꯫ ꯑꯩꯅ ꯐꯪꯒꯗꯧꯕ ꯁꯦꯟꯐꯝ ꯑꯗꯨꯗꯒꯤꯗꯤ ꯃꯥꯅ ꯄꯤꯒꯦ ꯍꯥꯏꯔꯤꯕꯁꯤꯅ ꯁꯔꯨꯛ ꯑꯅꯤ ꯍꯦꯟꯅ ꯐꯪꯂꯅꯤꯅꯦ꯫ ꯔꯣꯕꯤꯟ ꯀꯣꯟꯅ ꯉꯥꯏꯉꯝꯗꯅ ꯍꯥꯏꯔꯛꯏ, "ꯊꯕꯛ ꯑꯁꯦ ꯈꯖꯤꯛ ꯈꯔꯥꯛ ꯑꯣꯏꯔꯧꯗꯣꯔꯤ꯫ ꯄꯥꯎꯖꯦꯜ ꯆꯦ ꯐꯣꯡꯕ ꯈꯨꯗꯤꯡꯃꯛꯅ ꯑꯩꯅ ꯇꯧꯈꯤꯕ ꯐꯥꯒꯤ ꯑꯗꯨꯒꯤ ꯋꯥꯔꯤ ꯑꯁꯦ ꯁꯣꯏꯗꯅ ꯐꯣꯡꯅꯔꯛꯀꯅꯤ꯫ ꯄꯦꯔꯤꯁꯀꯤ ꯃꯤꯌꯥꯝꯅ ꯑꯩꯅ ꯖꯦꯛ ꯔꯣꯛꯁ ꯍꯥꯏꯕ ꯁꯔꯀꯥꯔꯒꯤ ꯃꯤꯍꯥꯠꯄꯗꯣ ꯁꯥꯗꯨꯅ ꯋꯥ ꯉꯥꯡꯈ꯭ꯔꯦ꯫ ꯑꯩꯒꯤ ꯋꯥꯉꯥꯡ ꯑꯗꯣ ꯇꯥꯕꯗ ꯑꯁꯨꯛꯀꯤ ꯃꯇꯤꯛ ꯀꯤꯅꯕ ꯑꯃꯗꯤ ꯅꯨꯡꯉꯥꯏꯇꯕꯗꯒꯤ ꯚꯥꯕꯣꯛ ꯈꯨꯗꯤꯡꯃꯛꯀꯤ ꯏ ꯑꯗꯨ ꯐꯥꯎꯕ ꯐꯝꯖꯤꯟꯈꯤ ꯍꯥꯏꯅꯔꯛꯀꯅꯤ꯫ ꯑꯁꯤꯒꯨꯝꯕ ꯅꯪ ꯁꯥꯔꯒ ꯑꯩꯅ ꯉꯥꯡꯕ ꯋꯥꯉꯥꯡ ꯑꯁꯦ ꯇꯥꯍꯧꯗꯕ ꯃꯤ ꯂꯤꯁꯤꯡ ꯂꯤꯁꯤꯡꯅ ꯈꯨꯖꯤꯡ ꯑꯣꯏꯗꯨꯅ ꯋꯥꯐꯝ ꯑꯁꯤꯒꯤ ꯃꯇꯥꯡꯗ ꯋꯥꯔꯤꯅꯔꯛꯀꯅꯤ꯫ ꯐꯔꯦ, ꯑꯩ ꯁꯣꯏꯗꯅ ꯉꯥꯡꯖꯔꯒꯦ꯫ ꯃꯗꯨꯒꯤꯗꯃꯛꯇ ꯈ꯭ꯋꯥꯏꯗꯒꯤ ꯄꯥꯛ ꯁꯟꯕ ꯃꯑꯣꯡꯗ ꯑꯩ ꯚꯥꯕꯣꯛꯁꯤꯡ ꯂꯥꯛꯅꯅꯕ ꯊꯧꯔꯥꯡ ꯇꯧꯒꯦ꯫ ꯃꯗꯨꯒꯤ ꯑꯆꯪꯕ ꯁꯦꯟꯐꯝ ꯄꯨꯝꯅꯃꯛꯁꯨ ꯑꯩ ꯄꯨꯊꯣꯛꯀꯦ꯫ ꯈꯜꯂꯣ, ꯍꯧꯖꯤꯛ ꯑꯩꯅ ꯅꯉꯣꯟꯗ ꯃꯤꯌꯥꯝ ꯃꯃꯥꯡꯗ ꯊꯣꯛꯇꯨꯅ ꯀꯔꯝꯅ ꯋꯥ ꯉꯥꯡꯒꯗꯒꯦ ꯍꯥꯏꯕꯗꯨꯒꯤ ꯃꯇꯥꯡꯗ ꯑꯃꯨꯛ ꯃꯈꯥ ꯇꯥꯅ ꯇꯥꯛꯈꯤꯒꯗ꯭ꯔꯥ? ꯃꯗꯣ ꯇꯣꯛꯂꯁꯤ꯫ ꯅꯪꯒꯤ ꯃꯍꯨꯠꯇ ꯑꯩ ꯑꯣꯏꯅ ꯍꯦꯛꯇ ꯉꯥꯡꯂꯒꯦ, ꯌꯥꯔꯕ꯭ꯔꯣ?" ꯔꯣꯛꯁꯅ ꯅꯣꯂꯨꯛꯅ ꯍꯥꯏꯔꯛꯏ, "ꯌꯥꯖꯔꯦ, ꯏꯀꯥꯏ ꯈꯨꯝꯅꯖꯔꯤꯕ꯫" ꯊꯧꯔꯥꯡ ꯄꯨꯝꯅꯃꯛ ꯑꯁꯦ ꯎꯕꯗ ꯀ꯭ꯋꯤꯟ ꯀꯥꯔꯠꯀꯤ ꯃꯐꯝꯗ ꯃꯤꯄꯥꯏꯕ ꯄꯣꯛꯈꯤꯕꯒꯨꯝ ꯇꯧꯈꯤ꯫ ꯃꯔꯝꯗꯤ ꯔꯣꯕꯤꯟ ꯀꯣꯟꯅ ꯈꯜꯂꯤꯕ ꯋꯥꯈꯜꯂꯣꯟ ꯑꯗꯨꯒ ꯆꯞ ꯃꯥꯟꯅꯅ ꯃꯥꯅ ꯋꯥ ꯉꯥꯡꯕꯒꯤ ꯊꯕꯛ ꯑꯗꯣ ꯎꯠꯊꯣꯔꯛꯄꯗ ꯃꯥꯒ ꯂꯝꯕꯥ ꯄꯥꯕ ꯉꯝꯒꯗꯕ ꯃꯤ ꯑꯃꯠꯇ ꯂꯩꯇꯦ꯫ ꯃꯥꯕꯨ ꯀꯅꯥꯅꯁꯨ ꯃꯥꯏꯊꯤꯕ ꯄꯤꯕ ꯉꯝꯂꯣꯏ꯫ ꯅꯨꯃꯤꯠꯇꯨꯒꯤ ꯅꯨꯃꯤꯗꯥꯡ ꯋꯥꯏꯔꯝ ꯑꯗꯣ ꯀ꯭ꯋꯤꯟ ꯀꯥꯔꯠꯅ ꯁꯨꯖꯥꯅꯦꯒꯤ ꯃꯇꯨꯡ ꯏꯟꯗꯨꯅ ꯌꯥꯝꯅ ꯇꯣꯟꯊꯕ ꯃꯇꯧꯗ ꯗ꯭ꯔꯃꯥꯒꯤ ꯁ꯭ꯇꯦꯖ ꯑꯗꯨꯒꯤ ꯅꯥꯀꯟꯗ ꯆꯠꯂꯝꯃꯤ꯫ ꯃꯔꯝꯗꯤ ꯃꯥꯅ ꯈꯟꯕꯗ ꯁꯨꯖꯥꯅꯦ ꯃꯥꯒꯤ ꯑꯣꯏꯔꯔꯣꯏ, ꯔꯣꯕꯤꯟ ꯀꯣꯟꯅ ꯃꯥꯏ ꯄꯥꯛꯈ꯭ꯔꯒꯅꯤ ꯑꯁꯤꯅꯤ꯫ ꯂꯤꯂꯥꯗ ꯃꯍꯥꯛ ꯐꯥꯒꯤ ꯄꯨꯕ ꯃꯤ ꯑꯃꯒꯤ ꯐꯤꯖꯣꯜꯗꯤ ꯁꯦꯠꯂꯦ, ꯑꯗꯨꯕꯨ ꯄꯨꯛꯅꯤꯡꯗꯗꯤ ꯃꯍꯥꯛ ꯔꯣꯃꯤꯌꯣꯒꯨꯝꯕ ꯍꯦꯔꯣ ꯑꯃꯅꯤ ꯍꯥꯏꯅ ꯈꯟꯖꯔꯤꯕꯅꯤ꯫ ꯃꯍꯥꯛꯅ ꯆꯣꯡ ꯐꯟꯗꯨꯅ ꯇꯧꯕ ꯐꯥꯒꯤ ꯑꯗꯨꯗ ꯚꯥꯕꯣꯛꯁꯤꯡꯅ ꯄꯦꯟꯗꯨꯅ ꯊꯥꯒꯠꯂꯤꯕꯗꯣ ꯉꯁꯤꯗꯤ ꯃꯥꯒꯤ ꯀꯣꯛꯇ ꯅꯨꯡꯁꯤ ꯅꯨꯡꯉꯣꯟꯒꯤ ꯑꯋꯥꯕ ꯋꯥꯈꯜ ꯑꯃ ꯈꯜꯂꯤ ꯍꯥꯏꯕꯗꯣ ꯀꯅꯥ ꯑꯃꯠꯇꯅ ꯈꯪꯕꯤꯔꯝꯗꯦ꯫ ꯃꯥꯒꯤ ꯄꯨꯟꯁꯤꯗ ꯂꯤꯂꯥ ꯌꯥꯎꯕꯗ ꯃꯤꯀꯨꯞ ꯑꯃ ꯐꯥꯎꯕ ꯄꯣꯊꯥꯗꯕ ꯄꯥꯝꯖꯕꯗꯣ ꯍꯟꯗꯛ ꯃꯉꯣꯟꯗ ꯄꯥꯠ ꯌꯥꯝꯅ ꯄꯤꯗꯕ ꯃꯑꯣꯡꯒꯤ ꯈꯨꯠꯏꯗ ꯏꯔꯛꯄ ꯋꯥꯔꯤ ꯑꯗꯨꯗ ꯌꯥꯝꯅ ꯊꯥꯒꯠꯂꯝꯃꯤ꯫ ꯃꯔꯝꯗꯤ ꯃꯍꯥꯛꯀꯤ ꯀꯣꯛꯇ ꯇꯣꯉꯥꯟꯕ ꯄꯣꯠꯂꯨꯝ ꯑꯃ ꯄꯨꯔꯤꯕꯅꯤ꯫ ꯑꯃꯔꯣꯝꯗ ꯔꯣꯕꯤꯟ ꯀꯣꯟꯒꯤ ꯄꯨꯛꯅꯤꯡꯒꯤ ꯃꯌꯥꯏ ꯀꯥꯕꯗꯨꯗꯤ ꯑꯉꯛꯄꯅꯤ꯫ ꯃꯍꯥꯛꯅ ꯃꯥꯒꯤ ꯂꯩꯖꯕꯤ ꯊꯥꯗꯨꯅ ꯃꯥꯅ ꯈꯟꯖꯔꯤꯕ ꯖꯦꯛ ꯔꯣꯛꯁꯀꯤ ꯁꯛꯇꯝ ꯂꯥꯡꯗꯨꯅ ꯀꯨꯝꯒꯗꯧꯔꯤꯕ ꯄꯥꯔꯠ ꯑꯗꯨꯅ ꯃꯥꯏ ꯄꯥꯛꯂꯒꯗꯤ ꯀ꯭ꯋꯤꯟ ꯀꯥꯔꯠꯇꯒꯤ ꯃꯥꯅ ꯌꯥꯝꯅ ꯍꯦꯟꯅ ꯐꯔꯕ ꯂꯤꯂꯥꯔꯣꯏ ꯑꯃ ꯁꯨꯡꯁꯣꯏ ꯁꯣꯏꯗꯅ ꯑꯣꯏꯔꯒꯅꯤ꯫ ꯃꯍꯥꯛꯅ ꯃꯥꯒꯤ ꯊꯧꯔꯥꯡ ꯑꯗꯣ ꯃꯥꯏ ꯄꯥꯛꯀꯅꯤ ꯈꯟꯖꯕꯒ ꯂꯣꯏꯅꯅ ꯁꯨꯖꯥꯅꯦꯗ ꯃꯗꯨ ꯁꯣꯏꯗꯅ ꯌꯦꯡꯕ ꯂꯥꯛꯄꯤꯅꯕꯁꯨ ꯍꯥꯏꯖꯔꯝꯃꯤ꯫ ꯀ꯭ꯋꯤꯟ ꯀꯥꯔꯠꯁꯨ ꯁꯣꯏꯗꯅ ꯂꯥꯛꯀꯅꯤ ꯍꯥꯏꯔꯦ꯫ ꯔꯣꯕꯤꯟ ꯀꯣꯟꯅ ꯑꯍꯤꯡ ꯆꯨꯞꯄ ꯃꯥꯒꯤ ꯖꯦꯛ ꯔꯣꯛ ꯁꯥꯔꯒ ꯋꯥ ꯉꯥꯡꯒꯗꯕꯒꯤ ꯋꯥꯉꯥꯡ ꯑꯗꯣ ꯃꯥꯏ ꯄꯥꯛꯅꯅꯕ ꯇꯨꯝꯗ ꯍꯤꯞꯇꯕ ꯃꯈꯩ ꯍꯣꯠꯅꯔꯦ꯫ ꯇꯥꯕꯤꯔꯤꯕꯁꯤꯡꯅ ꯔꯣꯕꯤꯟ ꯀꯣꯟꯅ ꯃꯥꯕꯨ ꯄꯥꯝꯖꯕꯗꯒꯤ ꯇꯧꯔꯤꯕ ꯊꯧꯔꯥꯡ ꯄꯨꯝꯅꯃꯛꯇꯣ ꯎꯔꯨꯔꯒ ꯁꯨꯖꯥꯅꯦꯒꯤ ꯄꯨꯛꯅꯤꯡꯗ ꯍꯔꯥꯎ ꯅꯨꯡꯉꯥꯏꯕ ꯄꯣꯛꯂꯝꯒꯗ꯭ꯔꯥ ꯍꯥꯏꯕꯁꯤꯒꯤ ꯃꯇꯥꯡꯗ ꯀꯔꯤꯒꯨꯝꯕ ꯈꯔ ꯄꯟꯖꯔꯒꯗꯤ, ꯃꯁꯤꯒꯤ ꯃꯇꯥꯡꯗ ꯃꯣꯠ ꯇꯣꯉꯥꯟ ꯇꯣꯉꯥꯟꯅꯒꯅꯤ꯫ ꯑꯗꯨꯕꯨ ꯑꯈꯪ ꯑꯍꯩ ꯈꯔꯅꯗꯤ ꯑꯁꯨꯝꯅ ꯍꯥꯏꯔꯤ, ꯑꯁꯤꯒꯨꯝꯕ ꯐꯤꯕꯝ ꯑꯁꯤꯗꯗꯤ ꯁꯨꯖꯥꯅꯦꯗꯣ ꯃꯥꯕꯨ ꯐꯪꯂꯔꯣꯏ ꯋꯥꯖꯔꯤꯕ ꯀꯨꯏꯟꯀꯥꯔꯠꯀꯤ ꯃꯐꯝꯗꯅ ꯍꯦꯟꯅ ꯅꯨꯡꯁꯤꯕ ꯄꯣꯛꯂꯛꯀꯅꯤ꯫ ꯃꯔꯝꯗꯤ ꯅꯨꯡꯁꯤꯕ ꯍꯥꯏꯕꯁꯤꯗꯤ ꯅꯥꯄꯜꯂꯣꯝꯗ ꯆꯠꯇꯦ꯫ ꯅꯨꯡꯁꯤꯕ ꯑꯗꯨꯒꯤꯗꯃꯛꯇ, ꯊꯃꯣꯏꯗ ꯑꯋꯥꯕ ꯐꯥꯎꯖꯔꯤꯕ ꯑꯗꯨꯒꯤꯗꯃꯛꯇ ꯅꯨꯡꯁꯤꯕꯅ ꯃꯥꯏ ꯑꯣꯟꯁꯤꯜꯂꯛꯀꯅꯤ꯫ ꯃꯈꯣꯏ ꯄꯨꯝꯅꯃꯛ ꯔꯣꯕꯤꯟ ꯀꯣꯟꯅ ꯋꯥ ꯉꯥꯡꯒꯗꯧꯔꯤꯕ ꯑꯦꯄꯦꯕꯦꯂꯦꯁ ꯍꯥꯎꯁ ꯕꯣꯏꯁ ꯍꯥꯏꯕ ꯃꯐꯝ ꯑꯗꯨꯗ ꯆꯠꯂꯦ꯫ ꯁꯍꯔ ꯃꯆꯥ ꯑꯗꯨꯗ ꯂꯩꯔꯤꯕ ꯃꯤꯄꯨꯝ ꯈꯨꯗꯤꯡꯃꯛꯅ ꯃꯤꯍꯥꯠꯄ ꯔꯣꯛꯁꯀꯤ ꯑꯁꯦꯡꯕ ꯁꯛꯇꯝ ꯑꯗꯣ ꯈꯪꯗ꯭ꯔꯒꯁꯨ, ꯃꯤꯌꯥꯝꯅ ꯁꯛꯈꯪꯅꯔꯤꯕ ꯐꯥꯒꯤ ꯄꯨꯕ ꯂꯤꯂꯥꯔꯣꯏ ꯔꯣꯕꯤꯟ ꯀꯣꯟꯕꯨꯗꯤ ꯂꯣꯏꯅ ꯈꯪꯅꯒꯅꯤ꯫ ꯑꯗꯨꯅ ꯔꯣꯕꯤꯟ ꯀꯣꯟꯅ ꯖꯦꯛ ꯔꯣꯛꯁ ꯃꯥꯟꯅꯅꯕ ꯍꯣꯠꯅꯕ ꯌꯥꯕ ꯍꯣꯠꯅꯔꯦ, ꯃꯔꯝꯗꯤ ꯃꯥꯒꯤ ꯃꯁꯛꯇꯣ ꯂꯣꯠꯀꯗꯧꯔꯤꯕꯅꯤ꯫ ꯏꯆꯝ ꯆꯝꯕ, ꯊꯣꯏꯅ ꯆꯥꯎꯗꯕ ꯍꯣꯜ ꯑꯗꯨꯗ ꯔꯣꯕꯤꯟ ꯀꯣꯟꯅ ꯊꯨꯡꯂꯨꯕ ꯃꯇꯝ ꯑꯗꯨꯗ, ꯃꯍꯥꯛꯄꯨ ꯋꯥ ꯉꯥꯡꯍꯟꯅꯅꯕꯒꯤꯗꯃꯛꯇ ꯅꯦꯛꯂꯤꯕ ꯃꯤ ꯑꯗꯨꯅ ꯃꯥꯕꯨ ꯇꯔꯥꯝ ꯇꯔꯥꯝꯅ ꯑꯣꯛꯂꯦ꯫ ꯑꯗꯨꯒ ꯃꯉꯣꯟꯗ ꯍꯦꯟꯅ ꯆꯥꯎꯕ ꯍꯣꯜ ꯑꯃ ꯊꯧꯔꯥꯡ ꯇꯧꯐꯝ ꯊꯣꯛꯄꯅꯤ ꯍꯥꯏꯅ ꯅꯣꯂꯨꯛꯅ ꯍꯥꯏꯈꯤꯕꯗꯨ, ꯃꯔꯝꯗꯤ ꯂꯥꯛꯀꯅꯤ ꯈꯜꯂꯝꯕ ꯚꯥꯕꯣꯛꯁꯤꯡ ꯑꯗꯨꯒꯤ ꯃꯁꯤꯡꯗꯒꯤ ꯂꯥꯛꯂꯤꯕ ꯚꯥꯕꯣꯛꯀꯤ ꯃꯁꯤꯡ ꯑꯗꯨꯅ ꯌꯥꯝꯅ ꯍꯦꯟꯈ꯭ꯔꯦ꯫ ꯃꯥꯒꯤ ꯋꯥ ꯉꯥꯡꯕꯗꯣ ꯇꯥꯒꯗꯧꯔꯤꯕ ꯚꯥꯕꯣꯛ ꯀꯌꯥ ꯑꯃ ꯂꯥꯛꯅꯕꯒꯤ ꯃꯇꯝ ꯑꯁꯤꯗ ꯃꯍꯥꯛ ꯄꯣꯊꯥꯐꯝ ꯀꯥ ꯑꯗꯨꯗ ꯆꯨꯔꯨꯞ ꯃꯆꯩ ꯑꯃ ꯆꯤꯡꯗꯨꯅ ꯉꯥꯏꯍꯥꯛ ꯐꯝꯗꯨꯅ ꯂꯩꯔꯦ꯫ ꯄꯨꯡ 8 ꯇꯥꯕ ꯃꯇꯝꯗ ꯖꯦꯛ ꯔꯣꯛꯁꯄꯨ ꯋꯥ ꯉꯥꯡꯕꯤꯅꯕ ꯅꯦꯛꯂꯤꯕ ꯃꯤ ꯑꯗꯣ ꯑꯃꯨꯛ ꯍꯟꯅ ꯆꯪꯂꯛꯂꯦ, ꯑꯗꯨꯒ ꯍꯥꯏꯔꯛꯏ, "ꯏꯀꯥꯏ ꯈꯨꯝꯅꯖꯔꯤꯕ ꯔꯣꯛꯁ, ꯊꯧꯔꯥꯡ ꯄꯨꯝꯅꯃꯛ ꯂꯣꯏꯖꯔꯦ, ꯆꯪꯕꯤꯕ ꯌꯥꯔꯒꯅꯤ꯫" ꯔꯣꯕꯤꯟ ꯀꯣꯟꯗꯣ ꯍꯧꯒꯠꯂꯦ꯫ ꯃꯍꯥꯛꯅ ꯁꯨꯖꯥꯅꯦ ꯑꯃꯁꯨꯡ ꯀꯨꯏꯟꯀꯥꯔꯠꯄꯨ ꯑꯍꯨꯝꯁꯨꯕ ꯐꯝꯐꯝꯒꯤ ꯄꯔꯦꯡꯗ ꯐꯝꯂꯤꯕꯗꯣ ꯎꯔꯦ꯫ ꯃꯈꯣꯏꯗ ꯀꯥꯎꯊꯣꯛꯇꯨꯅ ꯃꯤꯠꯆꯤ ꯈꯖꯤꯛꯇꯪ ꯈꯠꯀꯦꯕꯨ ꯇꯧꯔꯨꯏ꯫ ꯃꯍꯥꯛꯅ ꯋꯥ ꯉꯥꯡꯕ ꯍꯧꯔꯛꯏ, "ꯏꯀꯥꯏ ꯈꯨꯝꯅꯖꯔꯕ, ꯏꯀꯥꯏ ꯈꯨꯝꯅꯖꯔꯤꯕꯤ, ꯇꯤꯟꯕꯤꯔꯤꯕ ꯄꯨꯝꯅꯃꯛ꯫" ꯃꯍꯥꯛꯅ ꯑꯁꯨꯝꯅ ꯋꯥ ꯉꯥꯡꯕ ꯍꯧꯔꯛꯄꯗꯨꯒ ꯂꯣꯏꯅꯅ ꯃꯤꯄꯨꯝ ꯈꯨꯗꯤꯡꯃꯛꯀꯤ ꯃꯤꯠꯌꯦꯡ ꯑꯗꯣ ꯃꯉꯣꯟꯗ ꯂꯣꯏꯅ ꯑꯣꯟꯁꯤꯟꯕ ꯍꯧꯔꯛꯏ꯫ ꯇꯝꯊꯤꯔꯕ ꯃꯤꯍꯥꯠꯄ ꯑꯃꯒꯤ ꯈꯣꯟꯖꯦꯜꯅ ꯐꯥꯎꯕ ꯇꯤꯜꯂꯤꯕ ꯃꯤꯌꯥꯝ ꯑꯗꯣ ꯊꯥꯖꯗꯅ ꯁꯨꯝꯍꯠꯄꯒꯨꯝ ꯇꯧꯔꯝꯃꯤ꯫ ꯚꯥꯕꯣꯛꯁꯤꯡ ꯑꯗꯨꯒꯤ ꯃꯅꯨꯡꯗ ꯅꯨꯄꯥ ꯑꯣꯏꯕ ꯀꯌꯥ ꯑꯃꯅ ꯃꯍꯥꯛꯀꯤ ꯅꯣꯜꯂꯨꯛꯄ ꯋꯥꯉꯥꯡ ꯑꯗꯣ ꯇꯥꯕꯗ ꯑꯃꯒ ꯑꯃꯒ ꯑꯣꯟꯁꯤꯟꯅꯗꯨꯅ ꯊꯥꯒꯠꯄ ꯐꯣꯡꯗꯣꯛꯅꯔꯝꯃꯤ꯫ ꯅꯨꯄꯤ ꯑꯣꯏꯕꯤ ꯀꯌꯥꯅ ꯃꯤꯌꯥꯝꯕꯨ ꯏꯀꯥꯏ ꯈꯨꯝꯅꯕ ꯎꯠꯄꯒꯤ ꯃꯥꯒꯤ ꯑꯊꯣꯏꯕ ꯋꯥꯉꯥꯡ ꯑꯗꯨꯗ ꯈꯔ ꯃꯈꯩꯁꯨ ꯁꯨꯝꯍꯠꯂꯝꯃꯤ꯫ ꯑꯗꯨꯒ ꯃꯈꯣꯏꯒꯤ ꯃꯃꯥꯡꯗ ꯂꯦꯞꯂꯤꯕ ꯃꯍꯥꯛ ꯑꯁꯦ ꯑꯣꯟꯊꯣꯛꯅ ꯇꯝꯊꯤꯈ꯭ꯔꯕ ꯃꯤꯍꯥꯠꯄꯅꯤ ꯈꯜꯂꯨꯕꯗ ꯃꯤꯄꯥꯏꯕꯁꯨ ꯄꯣꯛꯅꯔꯝꯃꯤ꯫ ꯃꯍꯥꯛꯅ ꯋꯥ ꯉꯥꯡꯕ ꯍꯧꯗꯣꯛꯄꯒꯤ ꯑꯍꯥꯟꯕ ꯇꯥꯡꯀꯛ ꯑꯗꯣ ꯃꯄꯨꯡ ꯐꯥꯔꯦ꯫ ꯃꯍꯥꯛꯀꯤ ꯑꯉꯥꯡ ꯑꯣꯏꯔꯤꯉꯩꯒꯤ ꯄꯨꯟꯁꯤ ꯋꯥꯐꯝ ꯑꯗꯣ ꯄꯟꯕꯗ ꯚꯥꯕꯣꯛꯁꯤꯡ ꯑꯗꯨꯗ ꯐꯥꯒꯤꯒꯤ ꯁꯔꯨꯛ ꯈꯔ ꯃꯈꯩ ꯌꯥꯎꯁꯤꯟꯍꯟꯗꯨꯅ ꯅꯣꯛꯍꯜꯂꯝꯃꯤ꯫ ꯇꯤꯜꯂꯤꯕ ꯃꯤꯌꯥꯝꯁꯤꯡ ꯑꯗꯨꯅ ꯃꯥꯒꯤ ꯐꯥꯒꯤ ꯑꯗꯨꯗ ꯆꯤꯟ ꯈꯨꯝꯗꯨꯅ ꯂꯣꯟꯅ ꯅꯣꯛꯅꯔꯝꯃꯤ꯫ ꯑꯗꯨꯒ ꯃꯥꯒꯨꯝꯕ ꯇꯝꯊꯤꯔꯕ ꯍꯤꯡꯆꯥꯕꯒꯨꯝꯕ ꯃꯤꯍꯥꯠꯄ ꯑꯗꯨꯅ ꯑꯐꯕ ꯁꯥꯁꯤꯟꯅꯔꯒ ꯃꯈꯣꯏꯗ ꯅꯨꯡꯉꯥꯏꯍꯟꯅꯕ ꯍꯣꯠꯅꯕꯗꯨꯗ ꯈꯔ ꯑꯃꯗꯤ ꯌꯥꯝꯅ ꯅꯤꯡꯕ ꯀꯥꯏꯔꯝꯃꯤ꯫ ꯁꯨꯖꯥꯅꯦꯅ ꯀꯨꯏꯟꯀꯥꯠꯇ ꯃꯨꯔꯨꯝ ꯃꯨꯔꯨꯝ ꯁꯣꯟꯕꯒꯨꯝ ꯍꯥꯏꯔꯛꯈꯤ, "ꯃꯍꯥꯛꯁꯦ ꯀꯥ ꯍꯦꯟꯅ ꯆꯤꯡ ꯂꯦꯝꯃꯟꯈ꯭ꯔꯦ꯫ ꯋꯥꯉꯥꯡ ꯑꯁꯦ ꯁꯣꯏꯔꯦ, ꯑꯆꯨꯝꯕ ꯃꯑꯣꯡꯗ ꯂꯥꯛꯇ꯭ꯔꯦ꯫" ꯀꯨꯏꯟꯀꯥꯠꯅ ꯃꯊ꯭ꯋꯥꯏ ꯋꯥꯅ ꯃꯉꯣꯟꯗ ꯇꯞꯅ ꯍꯥꯏꯔꯛꯏ, "ꯉꯥꯏꯈꯣ, ꯃꯍꯥꯛ ꯍꯧꯖꯤꯛ ꯑꯣꯏꯔꯤꯕ ꯐꯤꯕꯝ ꯑꯁꯤꯒꯤ ꯑꯣꯟꯅ ꯇꯩꯅꯕ ꯃꯑꯣꯡ ꯑꯃꯗ ꯁꯣꯏꯗꯅ ꯂꯥꯛꯀꯅꯤ꯫" ꯍꯥꯏꯅ ꯍꯥꯏꯅ ꯀꯨꯏꯟꯀꯥꯠꯅ ꯈꯜꯂꯝꯕꯗꯣ ꯆꯨꯝꯂꯛꯈꯤ꯫ ꯇꯞꯅ ꯇꯞꯅ ꯋꯥ ꯉꯥꯡꯂꯤꯕ ꯔꯣꯛ ꯁꯥꯔꯤꯕ ꯔꯣꯕꯤꯟꯀꯣꯟꯒꯤ ꯈꯣꯟꯖꯦꯜꯗ ꯌꯥꯎꯔꯝꯕ ꯅꯣꯜꯂꯨꯛꯄ, ꯆꯤꯡ ꯂꯦꯝꯕ ꯄꯨꯝꯅꯃꯛ ꯃꯥꯡꯈ꯭ꯔꯦ꯫ ꯌꯥꯝꯅ ꯇꯝꯊꯤꯕ, ꯇꯨꯀꯠꯆꯅꯤꯡꯉꯥꯏ ꯑꯣꯏꯕ ꯃꯑꯣꯡ ꯑꯃ ꯃꯥꯒꯤ ꯈꯣꯟꯖꯦꯜ ꯑꯗꯨꯗ ꯌꯥꯎꯔꯛꯄꯒꯨꯝ ꯇꯧꯔꯦ꯫ ꯍꯣꯜ ꯑꯗꯨꯗ ꯇꯤꯜꯂꯤꯕ ꯃꯤꯄꯨꯝ ꯈꯨꯗꯤꯡꯃꯛ ꯀꯤꯕ ꯑꯃꯗꯤ ꯇꯨꯀꯠꯆꯕꯅ ꯃꯁꯥꯁꯤꯡ ꯑꯗꯣ ꯅꯤꯛꯄ ꯍꯧꯔꯛꯂꯝꯃꯤ꯫ ꯃꯉꯣꯟꯗ ꯊꯋꯥꯏ ꯌꯥꯎꯅ ꯌꯦꯡꯅꯕ ꯍꯣꯠꯅꯕꯗ ꯃꯤ ꯀꯌꯥ ꯑꯃꯒꯤ ꯃꯉꯛꯁꯤꯡ ꯑꯗꯣ ꯄꯩꯊꯅꯔꯝꯃꯤ꯫ ꯃꯤ ꯀꯌꯥꯒꯤ ꯃꯥꯏꯊꯣꯡ ꯑꯗꯣ ꯀꯨꯆꯨ ꯇꯥꯏꯐꯦꯠ ꯇꯥꯏꯕꯒꯨꯝ ꯇꯧꯔꯝꯃꯤ꯫ ꯃꯤꯍꯥꯠꯄꯗꯨꯅ ꯃꯔꯥꯜ ꯂꯩꯔꯦ ꯍꯥꯏꯗꯨꯅ ꯍꯥꯠꯀꯗꯧꯔꯤꯕ ꯃꯤꯁꯤꯡ ꯑꯗꯨꯒꯤ ꯑꯋꯥꯕ ꯅꯨꯡꯉꯥꯏꯇꯕ, ꯄꯨꯛꯅꯤꯡꯗ ꯐꯥꯎꯔꯤꯕ ꯆꯩꯅꯥ ꯑꯗꯨꯒꯤ ꯃꯔꯝꯗ ꯃꯍꯥꯛꯅ ꯍꯥꯏꯕ ꯍꯧꯔꯛꯂꯝꯃꯤ꯫ ꯃꯈꯣꯏꯅ ꯇꯧꯔꯨꯕ ꯃꯔꯥꯜꯁꯤꯡ ꯑꯗꯨꯒꯤ ꯃꯔꯝꯗꯁꯨ ꯁꯨꯒꯥꯏꯅ ꯍꯥꯏꯔꯝꯃꯤ꯫ ꯃꯍꯥꯛꯀꯤ ꯍꯩꯁꯤꯡꯕ ꯋꯥꯉꯥꯡ ꯑꯗꯨꯅ ꯚꯥꯕꯣꯛꯁꯤꯡ ꯑꯗꯨꯗ ꯑꯊꯧꯕ ꯊꯥꯡꯅ ꯃꯉꯛ ꯀꯛꯀꯗꯧꯕꯒꯤ ꯑꯔꯣꯏꯕ ꯃꯤꯀꯨꯞ ꯉꯥꯏꯔꯤꯕ ꯃꯤꯁꯤꯡ ꯑꯗꯨꯒꯤ ꯁꯪ ꯁꯪꯅ ꯎꯍꯟꯕꯒꯨꯝ ꯇꯧꯔꯝꯃꯤ꯫ ꯂꯣꯏꯅꯅ ꯃꯍꯥꯛꯅ ꯇꯧꯈꯤꯕ ꯃꯤꯍꯥꯠ ꯀꯌꯥ ꯑꯗꯨꯒꯤ ꯅꯨꯡꯉꯥꯏꯇꯕ ꯑꯗꯨ ꯐꯣꯡꯗꯣꯛꯇꯨꯅ ꯈꯣꯟꯖꯦꯜ ꯊꯣꯛꯅ ꯂꯥꯎꯔꯛꯂꯝꯃꯤ꯫ ꯃꯍꯥꯛꯅ ꯍꯥꯏ, "ꯑꯩ ꯃꯤꯍꯥꯠꯄꯅꯤ, ꯑꯩ ꯇꯝꯊꯤꯈ꯭ꯔꯕ ꯃꯤꯍꯥꯠꯄ ꯑꯃꯅꯤ꯫" ꯑꯁꯤ ꯍꯥꯏꯔꯒ ꯚꯥꯕꯣꯛꯁꯤꯡ ꯑꯗꯨꯒꯤ ꯃꯃꯥꯡꯃꯛꯇꯗ ꯍꯤꯛꯅ ꯍꯤꯛꯅ ꯀꯞꯇꯨꯅ ꯃꯍꯥꯛꯀꯤ ꯅꯤꯡꯉꯝꯃꯛꯇꯕ ꯀꯌꯥꯗꯣ ꯎꯠꯂꯝꯃꯤ꯫ ꯚꯥꯕꯣꯛꯁꯤꯡ ꯑꯗꯨꯅ ꯃꯥꯒꯤ ꯃꯇꯧ ꯑꯗꯨꯗ ꯋꯥ ꯂꯥꯟ ꯑꯃꯠꯇ ꯉꯥꯡꯗꯅ ꯃꯤꯠ ꯀꯨꯞꯇꯅ ꯌꯦꯡꯅꯔꯝꯃꯤ꯫ ꯑꯁꯨꯛꯀꯤ ꯃꯇꯤꯛ ꯆꯤꯛꯈ꯭ꯔꯦ ꯃꯗꯨꯗꯤ ꯂꯩꯃꯥꯏꯗ ꯑꯄꯤꯛꯄ ꯌꯦꯇꯨꯝ ꯑꯃ ꯇꯥꯕꯒꯤ ꯈꯣꯟꯖꯦꯜ ꯐꯥꯎꯕ ꯇꯥꯒꯅꯤ꯫ ꯃꯍꯥꯛ ꯃꯤꯍꯥꯠꯄꯅꯤ ꯍꯥꯏꯅ ꯀꯟꯅ ꯂꯥꯎꯔꯝꯂꯒ ꯃꯥꯒꯤ ꯋꯥ ꯉꯥꯡꯕꯗꯣ ꯂꯣꯏꯁꯤꯟꯕ ꯃꯇꯝ ꯑꯗꯨꯗ ꯚꯥꯕꯣꯛꯁꯤꯡ ꯑꯗꯨꯗꯒꯤ ꯊꯥꯒꯠꯄ ꯑꯃꯗꯤ ꯈꯨꯕꯥꯛ ꯈꯨꯕ ꯑꯃꯠꯇ ꯇꯧꯅꯔꯛꯈꯤꯗꯦ꯫ ꯃꯁꯤꯅ ꯇꯥꯛꯄꯗꯤ ꯃꯥꯒꯤ ꯋꯥꯉꯥꯡ ꯑꯗꯣ ꯃꯥꯏ ꯄꯥꯛꯂꯦ ꯍꯥꯏꯕꯅꯤ꯫ ꯃꯥꯒꯤ ꯋꯥꯔꯤꯁꯤꯡ ꯑꯗꯣ ꯇꯥꯕꯗ ꯃꯤꯌꯥꯝꯒꯤ ꯄꯨꯛꯅꯤꯡꯗ ꯌꯥꯝꯅ ꯍꯛꯆꯤꯟꯕ ꯃꯑꯣꯡꯗ ꯅꯨꯡꯉꯥꯏꯇꯕ ꯑꯗꯨꯅ ꯇꯨꯃꯤꯟ ꯇꯨꯃꯤꯟ ꯂꯩꯅꯔꯤꯉꯩ ꯃꯔꯛ ꯑꯗꯨꯗ ꯃꯍꯥꯛꯅ ꯃꯀꯣꯛ ꯅꯣꯜꯂꯒ ꯃꯥꯒꯤ ꯋꯥ ꯉꯥꯡꯕꯗꯣ ꯂꯣꯏꯁꯤꯟꯖꯔꯦ ꯍꯥꯏꯕꯗꯣ ꯇꯥꯛꯂꯝꯃꯤ꯫ ꯑꯗꯨꯕꯨ ꯃꯇꯝ ꯑꯗꯨ ꯐꯥꯎꯕ ꯍꯣꯜ ꯑꯗꯨꯗ ꯂꯩꯔꯤꯕ ꯃꯤ ꯑꯃꯠꯇ ꯆꯦꯛꯃꯣꯛ ꯂꯥꯎꯔꯝꯗꯦ, ꯂꯦꯡꯕ ꯐꯥꯎꯕ ꯂꯦꯡꯉꯝꯗꯦ꯫ ꯃꯃꯩꯊꯪꯗ ꯄ꯭ꯔꯦꯁꯀꯤ ꯃꯤꯑꯣꯏ ꯀꯌꯥꯅ ꯖꯦꯛ ꯔꯣꯛꯁ ꯍꯥꯏꯔꯤꯕ ꯅꯨꯄꯥ ꯑꯗꯨꯅ ꯇꯝꯊꯤꯕ ꯃꯤ ꯀꯌꯥ ꯍꯥꯠꯈꯤꯕꯒꯤ ꯄꯥꯎꯗꯝ ꯑꯗꯣ ꯑꯗꯨꯛꯀꯤ ꯃꯇꯤꯛ ꯃꯔꯤꯛ ꯆꯨꯝꯕ ꯄꯥꯎꯗꯝꯅꯤ꯫ ꯑꯗꯨꯛ ꯐꯖꯅ ꯉꯥꯡꯕ, ꯑꯗꯨꯛ ꯃꯔꯤꯛ ꯆꯨꯝꯕ, ꯚꯥꯕꯣꯛꯄꯨ ꯁꯨꯝꯍꯠꯍꯟꯕ ꯋꯥꯉꯥꯡ ꯑꯃꯠꯇ ꯃꯃꯥꯡꯗ ꯀꯅꯥꯅꯁꯨ ꯉꯥꯡꯈꯤꯗ꯭ꯔꯤ ꯍꯥꯏꯗꯨꯅ ꯖꯦꯛ ꯔꯣꯛꯁꯇ ꯋꯥꯍꯪ ꯀꯌꯥ ꯍꯪꯅꯅꯕ ꯄ꯭ꯔꯦꯁꯀꯤ ꯃꯤꯑꯣꯏꯁꯤꯡ ꯑꯗꯨꯅ ꯆꯦꯟꯁꯤꯜꯂꯛꯄ ꯃꯇꯝ ꯑꯗꯨꯗꯇꯗ ꯃꯈꯣꯏ ꯃꯤꯀꯞ ꯈꯪꯊꯣꯛ ꯊꯣꯔꯛꯄꯒꯨꯝ ꯇꯧꯈꯤ꯫ ꯔꯣꯕꯤꯟ ꯀꯣꯟꯗꯣ ꯆꯥꯎꯅ ꯃꯥꯏ ꯄꯥꯛꯂꯦ꯫ ꯀꯨꯏꯟ ꯀꯥꯠ ꯃꯁꯥꯃꯛꯅ ꯃꯥꯒꯤ ꯍꯩꯁꯤꯡꯅ ꯉꯥꯡꯕ ꯋꯥꯉꯥꯡ ꯑꯗꯨ ꯇꯥꯕꯗ ꯑꯁꯨꯛꯀꯤ ꯃꯇꯤꯛ ꯄꯨꯛꯆꯦꯜ ꯆꯥꯎꯅ ꯊꯥꯒꯠꯂꯝꯃꯤ꯫ ꯑꯗꯨꯒ ꯁꯨꯖꯥꯅꯦ ꯃꯁꯥꯃꯛꯅꯁꯨ ꯃꯥꯒꯤ ꯃꯥꯏ ꯄꯥꯛꯄꯗꯨꯗ ꯅꯨꯡꯁꯤꯅ ꯊꯥꯒꯠꯂꯝꯃꯤ꯫ ꯃꯈꯣꯏ ꯑꯅꯤꯁꯤꯒꯤ ꯃꯊꯛꯇ ꯃꯍꯥꯛꯄꯨ ꯊꯣꯏꯅ ꯍꯦꯟꯅ ꯊꯥꯒꯠꯄ ꯅꯨꯄꯥ ꯑꯃꯁꯨ ꯂꯥꯛꯂꯤ꯫ ꯃꯗꯣ ꯑꯇꯩ ꯀꯅꯥꯁꯨ ꯅꯠꯇꯦ, ꯃꯥꯔꯀꯨꯏꯁ ꯗꯤ ꯊꯦꯕꯦꯅꯤꯟ ꯀꯧꯕ ꯑꯆꯧꯕ ꯐꯝꯅꯥꯏꯕ ꯑꯃꯅꯤ꯫ ꯃꯍꯥꯛꯅ ꯆꯦꯔꯣꯜ ꯑꯃ ꯄꯤꯔꯛꯇꯨꯅ ꯃꯔꯤꯛ ꯆꯨꯝꯂꯕ ꯋꯥꯉꯥꯡ ꯑꯗꯨꯒꯤꯗꯃꯛꯇ ꯃꯤꯍꯥꯠꯄ ꯖꯦꯛ ꯔꯣꯛꯁꯄꯨ ꯃꯥꯒꯤ ꯌꯨꯝꯗ ꯂꯥꯛꯄꯤꯗꯨꯅ ꯋꯥꯔꯤ ꯋꯥꯇꯥꯏ ꯁꯥꯅꯕ ꯋꯥꯐꯝ ꯑꯃ ꯈꯪꯍꯜꯂꯛꯈꯤ꯫ ꯔꯣꯕꯤꯟ ꯀꯣꯟꯅ ꯄꯨꯛꯅꯤꯡꯗ ꯃꯌꯥꯏ ꯀꯥꯅ ꯈꯪꯍꯥꯏ ꯈꯪꯖꯤꯟ ꯑꯣꯏꯅ ꯍꯥꯏꯔꯛꯏ, "ꯑꯆꯧꯕ ꯐꯝꯅꯥꯏꯕ ꯑꯃꯗꯒꯤ ꯆꯦꯔꯣꯜ ꯑꯃ ꯊꯥꯕꯤꯔꯛꯂꯕ, ꯃꯁꯤꯅ ꯇꯥꯛꯂꯤꯕꯗꯤ ꯑꯩꯅ ꯉꯁꯤ ꯄꯥꯡꯊꯣꯛꯆꯈꯤꯕ ꯋꯥ ꯉꯥꯡꯕꯒꯤ ꯊꯧꯔꯝ ꯑꯗꯣ ꯃꯥꯏ ꯄꯥꯛꯂꯦ ꯍꯥꯏꯕꯗꯣ ꯇꯥꯛꯄꯅꯤ꯫" ꯀ꯭ꯋꯤꯟ ꯀꯥꯔꯠꯅ ꯍꯪꯉꯛꯏ, "ꯍꯥꯏꯔꯤꯕ ꯐꯝꯅꯥꯏꯕꯗꯣ ꯀꯅꯥ ꯑꯣꯏꯔꯝꯕ ꯌꯥꯏ? ꯃꯥꯔꯀꯨꯏꯁ ꯗꯤ ꯊꯦꯕꯦꯅꯤꯟ ꯍꯥꯏꯔꯤꯕ ꯐꯝꯅꯥꯏꯕꯒꯤ ꯃꯃꯤꯡ ꯑꯁꯤꯗꯤ ꯑꯩꯗꯤ ꯑꯃꯨꯛꯇꯕꯨ ꯇꯥꯗ꯭ꯔꯤꯅ꯫" ꯈꯨꯗꯛꯇ ꯔꯣꯕꯤꯟꯀꯣꯅ ꯈꯨꯝꯃꯛꯏ, "ꯅꯪꯅ ꯃꯥꯒꯤ ꯃꯃꯤꯡ ꯇꯥꯕ ꯇꯥꯗꯕ ꯀꯔꯤꯁꯨ ꯊꯣꯏꯗꯣꯛꯇꯦ꯫ ꯐꯔꯕꯁꯨ ꯐꯠꯇ꯭ꯔꯕꯁꯨ ꯃꯍꯥꯛ ꯃꯥꯔꯀꯨꯏꯁ ꯑꯃꯅꯤ, ꯑꯆꯧꯕ ꯐꯝꯅꯥꯏꯕ ꯑꯃꯅꯤ꯫ ꯃꯍꯥꯛꯅ ꯑꯩꯒ ꯋꯥꯔꯤ ꯁꯥꯟꯅꯕ ꯄꯥꯝꯃꯤ꯫ ꯃꯁꯤꯃꯛ ꯑꯩꯉꯣꯟꯗ ꯑꯆꯧꯕ ꯏꯀꯥꯏ ꯈꯨꯝꯅꯕ ꯎꯠꯄꯤꯕꯅꯤ꯫ ꯃꯁꯦ ꯌꯥꯝꯅ ꯁꯤꯡꯊꯥꯅꯤꯡꯉꯥꯏ ꯑꯣꯏꯕ ꯄꯣꯠꯁꯛ ꯑꯃꯅꯤ ꯍꯥꯏꯅ ꯂꯧꯒꯅꯤ꯫ ꯑꯩ ꯁꯨꯡꯁꯣꯏ ꯁꯣꯏꯗꯅ ꯆꯠꯀꯅꯤ꯫" ꯔꯣꯕꯤꯟꯀꯣꯟꯗꯣ ꯅꯥꯄꯜꯒꯤ ꯁꯔꯨꯛ ꯑꯃ ꯌꯥꯎꯔꯦ꯫ ꯃꯉꯣꯟꯗꯒꯤ ꯍꯦꯟꯅ ꯆꯥꯎꯈꯠꯄ ꯑꯆꯧ ꯑꯁꯥꯡ ꯑꯃꯕꯨꯗꯤ ꯃꯍꯥꯛꯅ ꯌꯥꯝꯅ ꯏꯀꯥꯏ ꯈꯨꯝꯅꯕ ꯎꯠꯂꯒ ꯃꯥꯒꯤ ꯃꯈꯥ ꯊꯥꯡꯕꯁꯤꯡꯗꯤ ꯊꯑꯣꯏ ꯋꯥꯑꯣꯏꯗꯕ ꯑꯗꯨꯒꯨꯝꯕ ꯃꯤꯁꯛ ꯑꯃꯅꯤ ꯃꯍꯥꯛꯁꯦ꯫ ꯑꯗꯨꯅ ꯈꯨꯗꯛꯇ ꯀ꯭ꯋꯤꯟ ꯀꯥꯔꯠ ꯑꯃꯗꯤ ꯁꯨꯖꯥꯅꯦꯕꯨ ꯊꯑꯣꯏꯗ꯭ꯔꯒ ꯃꯍꯥꯛꯅ ꯑꯆꯧꯕ ꯅꯨꯡꯉꯥꯏꯕ ꯋꯥꯈꯜꯒꯤ ꯃꯪꯂꯥꯟ ꯑꯃꯒ ꯂꯣꯏꯅꯅ ꯃꯥꯔꯀꯨꯏꯁꯇꯣ ꯎꯅꯅꯕ ꯆꯠꯅꯅꯕ ꯁꯒꯣꯜ ꯒꯥꯔꯤ ꯑꯃ ꯐꯥꯔꯦ꯫ ꯁꯒꯣꯜ ꯒꯥꯔꯤ ꯑꯗꯨꯅ ꯃꯥꯕꯨ ꯄꯨꯗꯨꯅ ꯆꯠꯄ ꯃꯐꯝ ꯑꯗꯣ ꯌꯥꯝꯅ ꯂꯥꯞꯄ ꯃꯐꯝ ꯑꯣꯏꯔꯝꯗ꯭ꯔꯦ꯫ ꯃꯍꯥꯛꯅ ꯒꯥꯔꯤ ꯑꯗꯨꯗꯒꯤ ꯀꯨꯝꯊꯕ ꯃꯇꯝ ꯑꯗꯨꯗ ꯃꯍꯥꯛꯁꯦ ꯌꯥꯝꯅ ꯄꯨꯛꯅꯤꯡ ꯍꯟꯖꯥꯟꯅꯕꯒꯨꯝ ꯇꯧꯔꯝꯃꯤ꯫ ꯃꯔꯝꯗꯤ ꯃꯍꯥꯛꯅꯗꯤ ꯃꯥꯔꯀꯨꯏꯁ ꯗꯤ ꯊꯦꯕꯦꯅꯤꯟ ꯍꯥꯏꯔꯤꯕ ꯐꯝꯅꯥꯏꯕꯗꯣ ꯃꯌꯨꯝ ꯃꯀꯩꯒ ꯆꯥꯎꯅ ꯁꯥꯕ, ꯌꯥꯝꯅ ꯅꯨꯡꯉꯥꯏ ꯌꯥꯏꯐꯅ ꯑꯃꯗꯤ ꯃꯤꯅꯥꯏ ꯃꯤꯁꯜ ꯀꯌꯥꯅ ꯉꯥꯛ ꯁꯦꯟꯗꯨꯅ ꯂꯩꯔꯝꯒꯗꯕ ꯑꯆꯧꯕ ꯐꯝꯅꯥꯏꯕ ꯑꯃ ꯑꯣꯏꯔꯝꯒꯅꯤ ꯍꯥꯏꯅ ꯈꯜꯂꯨꯔꯦ꯫ ꯑꯗꯨꯕꯨ ꯃꯥꯒꯤ ꯃꯌꯨꯝꯅꯤ ꯍꯥꯏꯗꯨꯅ ꯂꯩꯔꯝꯃꯤꯕꯗꯣ ꯏꯆꯝ ꯆꯝꯕ ꯃꯤꯆꯝ ꯑꯃꯅ ꯐꯥꯎꯕ ꯂꯩꯕ ꯌꯨꯝꯗ ꯑꯣꯏꯅ ꯇꯧꯔꯝꯃꯤ꯫ ꯃꯍꯥꯛꯅ ꯍꯦꯛ ꯊꯨꯡꯕꯒ ꯃꯥꯕꯨ ꯑꯣꯛꯄꯅꯤ ꯍꯥꯏꯗꯨꯅ ꯊꯣꯔꯛꯏꯕꯗꯨꯁꯨ ꯏꯆꯨ ꯇꯥꯗꯕ, ꯃꯣꯇꯥꯏ ꯁꯨꯗꯥꯅꯕ ꯃꯤꯑꯣꯏ ꯑꯃ ꯑꯣꯏꯅ ꯊꯣꯔꯛꯏ꯫ ꯃꯤ ꯑꯗꯨꯅ ꯃꯍꯥꯛꯄꯨ ꯀꯥ ꯑꯃꯗ ꯐꯝꯅꯅꯕ ꯄꯨꯁꯤꯜꯂꯤ꯫ ꯀꯥꯗꯨꯃꯛꯁꯨ ꯊꯣꯏꯗꯣꯛꯅ ꯑꯀꯦ ꯑꯃꯧ ꯌꯥꯎꯗꯕ ꯏꯆꯝ ꯆꯝꯕ ꯀꯥ ꯑꯃ ꯑꯣꯏꯔꯝꯃꯤ꯫ ꯃꯗꯨꯗ ꯂꯩꯔꯝꯂꯤꯕ ꯄꯣꯠꯁꯤꯡ ꯑꯗꯨꯒꯤ ꯃꯔꯛꯇ ꯈꯔꯗꯪ ꯁꯤꯡꯊꯥꯅꯕ ꯌꯥꯕ ꯍꯥꯏꯕꯕꯨ ꯃꯣꯝꯕꯇꯤ ꯑꯅꯤ ꯌꯨꯡꯗꯨꯅ ꯊꯥꯜꯂꯤꯕ ꯊꯥꯎꯃꯩ ꯃꯈꯣꯡ ꯑꯗꯨꯗꯅꯤ꯫ ꯃꯗꯣ ꯂꯨꯄꯥ ꯑꯁꯦꯡꯕꯅ ꯄꯨꯝꯍꯩ ꯑꯣꯏꯅ ꯁꯥꯕ ꯃꯃꯜ ꯌꯥꯝꯕ ꯑꯃꯗꯤ ꯐꯖꯕ ꯄꯣꯠ ꯍꯥꯏꯕꯗꯣ ꯑꯣꯏ꯫ ꯑꯗꯨꯒ ꯌꯨ ꯍꯥꯞꯂꯤꯕ ꯄꯥꯇ꯭ꯔ ꯑꯗꯨꯁꯨ ꯃꯃꯜ ꯌꯥꯝꯕ ꯄꯥꯇ꯭ꯔ ꯑꯃꯗꯤ ꯑꯣꯏ꯫ ꯏꯀꯥꯏ ꯈꯨꯝꯅꯖꯔꯕ ꯃꯥꯔꯀꯨꯏꯁꯇꯣ ꯈꯨꯗꯛꯇ ꯃꯁꯥꯒꯤ ꯑꯅꯥꯕ ꯑꯃ ꯍꯧꯔꯛꯇꯨꯅ ꯗꯣꯛꯇꯔ ꯀꯧꯗꯨꯅ ꯂꯥꯌꯦꯡꯂꯤ꯫ ꯑꯗꯨꯅ ꯉꯥꯏꯍꯥꯛꯇꯪꯗꯤ ꯉꯥꯏꯕꯤꯕ ꯇꯥꯔꯦ, ꯃꯗꯨꯒꯤꯗꯃꯛ ꯋꯥꯔꯧꯕꯤꯕ ꯌꯥꯗꯦ" ꯍꯥꯏꯗꯨꯅ ꯖꯦꯛ ꯔꯣꯛꯁꯀꯤ ꯁꯛꯇꯝ ꯁꯥꯔꯤꯕ ꯔꯣꯕꯤꯟ ꯀꯣꯟꯗ ꯄꯥꯎ ꯑꯃ ꯄꯤꯔꯛꯂꯝꯃꯤ꯫ ꯔꯣꯕꯤꯟ ꯀꯣꯟꯅ ꯃꯣꯝꯕꯇꯤ ꯃꯈꯣꯡ ꯑꯗꯨꯕꯨꯗꯤ ꯌꯥꯝꯅ ꯊꯥꯒꯠꯂꯝꯃꯤ, ꯑꯗꯨꯕꯨ ꯑꯣꯏꯔꯤꯕ ꯐꯤꯕꯝ ꯑꯗꯨꯗ ꯉꯁꯤ ꯃꯥꯒꯤ ꯃꯥꯏ ꯄꯥꯛꯄꯒꯤ ꯃꯤꯀꯨꯞ ꯑꯗꯨꯗ ꯃꯥꯅ ꯄꯥꯝꯖꯔꯤꯕ ꯁꯨꯖꯥꯅꯦꯒ ꯅꯨꯃꯤꯗꯥꯡꯒꯤ ꯆꯥꯛꯂꯦꯟ ꯍꯥꯎꯅ ꯆꯥꯃꯤꯟꯅꯕꯅ ꯐꯔꯝꯒꯗꯕꯅꯤ ꯍꯥꯏꯅ ꯃꯕꯨꯛꯅꯤꯡꯗ ꯈꯜꯂꯛꯈꯤ꯫ ꯃꯥꯔꯀꯨꯏꯁꯇꯨꯅ ꯊꯣꯔꯛꯇꯨꯅ ꯊꯣꯡ ꯍꯥꯡꯕꯗꯣ ꯃꯇꯝ ꯀꯨꯏꯅ ꯆꯪꯂꯝꯃꯤ꯫ ꯃꯃꯩꯊꯪꯗ ꯃꯍꯥꯛ ꯊꯣꯔꯛꯂꯦ꯫ ꯃꯥꯔꯀꯨꯏꯁꯇꯣ ꯌꯥꯝꯅ ꯑꯍꯜ ꯑꯣꯏꯔꯕ ꯃꯤꯁꯛ ꯑꯃ ꯑꯣꯏꯔꯝꯃꯤ꯫ ꯑꯁꯨꯛꯀꯤ ꯃꯇꯤꯛ ꯑꯍꯜ ꯑꯣꯏꯔꯦ ꯃꯗꯨꯗꯤ ꯃꯍꯥꯛꯅ ꯆꯪꯁꯤꯜꯂꯛꯄꯗꯣ ꯃꯆꯦꯠ ꯃꯆꯦꯠ ꯇꯥꯗꯨꯅ ꯇꯨꯔꯒꯗꯧꯕ ꯃꯤꯁꯛ ꯑꯃ ꯑꯣꯏꯅ ꯎꯔꯦ꯫ ꯃꯥꯒꯤ ꯎꯟꯁꯥꯒꯤ ꯀꯨꯆꯨ ꯑꯗꯣ ꯅꯥꯄꯨ ꯃꯆꯨ ꯃꯥꯜꯂꯝꯃꯤ, ꯑꯗꯨꯒ ꯈꯨꯏꯁꯨ ꯈꯨꯏꯔꯦ꯫ ꯃꯥꯒꯤ ꯃꯌꯥ ꯑꯗꯨꯁꯨ ꯀꯣꯞꯄꯦ꯫ ꯃꯁꯝꯅ ꯄꯣꯛꯅ ꯏꯉꯧ ꯉꯧꯔꯒ ꯆꯔꯥ ꯆꯔꯥꯅꯅ ꯍꯧꯔꯤ꯫ ꯃꯍꯥꯛꯀꯤ ꯚꯨꯠ ꯅꯠꯇ꯭ꯔꯒ ꯍꯦꯂꯣꯏꯒꯨꯝꯂꯕ ꯃꯥꯏꯊꯣꯡ ꯑꯗꯨꯗꯒꯤ ꯑꯉꯛꯄ ꯃꯃꯤꯠ ꯑꯅꯤ ꯑꯗꯨꯅ ꯌꯦꯡꯂꯛꯄ ꯃꯤꯠꯌꯦꯡ ꯑꯗꯣ ꯀꯅꯥꯒꯤ ꯃꯋꯥ ꯂꯧꯗꯕ, ꯑꯩꯅ ꯇꯧꯔꯤꯕꯁꯤꯅ ꯑꯆꯨꯝꯕꯅꯤ ꯈꯟꯕ, ꯍꯥꯏꯅ ꯇꯥꯅꯕ ꯌꯥꯗꯕ ꯃꯤꯁꯛ ꯑꯃꯒꯤ ꯃꯤꯠꯌꯦꯡꯅꯤ꯫ ꯃꯍꯥꯛꯅ ꯁꯤ ꯁꯤ ꯂꯥꯎꯔꯕ ꯈꯣꯟꯖꯦꯜꯗ ꯍꯥꯏꯔꯛꯏ, "ꯏꯀꯥꯏ ꯈꯨꯝꯅꯖꯔꯕ, ꯑꯩꯅ ꯃꯇꯝ ꯆꯥꯅ ꯊꯣꯔꯛꯄ ꯉꯝꯗꯕꯒꯤꯗꯃꯛꯇ ꯑꯗꯣꯝꯒꯤ ꯃꯐꯝꯗ ꯉꯥꯛꯄꯤꯌꯨ ꯍꯥꯏꯅ ꯍꯟꯅ ꯍꯟꯅ ꯍꯥꯏꯖꯔꯤ꯫ ꯑꯩꯅ ꯇꯣꯏꯅ ꯇꯧꯗꯕ ꯊꯕꯛ ꯑꯃꯅ ꯑꯩꯕꯨ ꯉꯁꯤ ꯅꯨꯃꯤꯗꯥꯡ ꯋꯥꯏꯔꯝ ꯑꯁꯦ ꯊꯣꯏꯗꯣꯛꯅ ꯆꯣꯛꯊꯍꯜꯂꯦ꯫ ꯑꯩꯅ ꯑꯗꯣꯝꯒꯤ ꯋꯥ ꯉꯥꯡꯕꯗꯣ ꯇꯥꯔꯒ ꯍꯣꯜꯗꯒꯤ ꯍꯜꯂꯛꯄ ꯃꯇꯝ ꯑꯗꯨꯗ ꯇꯉꯥꯏ ꯐꯗꯅ ꯑꯩꯅ ꯑꯩꯒꯤ ꯗꯥꯛꯇꯔ ꯌꯦꯡꯍꯟꯅꯅꯕꯒꯤ ꯃꯊꯧ ꯇꯥꯈꯤ꯫ ꯑꯗꯣꯝꯒꯤ ꯋꯥꯉꯥꯡ ꯑꯗꯣ ꯑꯉꯛꯄꯅꯤ꯫ ꯏꯀꯥꯏ ꯈꯨꯝꯅꯖꯔꯕ ꯔꯣꯛꯁ, ꯇꯥꯕꯗ ꯑꯁꯨꯛꯀꯤ ꯃꯇꯤꯛ ꯅꯨꯡꯉꯥꯏꯈ꯭ꯔꯦ꯫ ꯅꯨꯡꯉꯥꯏꯕꯇ ꯅꯠꯇꯅ ꯃꯗꯣ ꯃꯤꯌꯥꯝꯗ ꯄꯤꯕ ꯃꯔꯨꯑꯣꯏꯕ ꯄꯥꯎꯖꯦꯜ ꯑꯃꯁꯨ ꯑꯣꯏ꯫ ꯑꯩꯅ ꯃꯁꯦ ꯀꯩꯗꯧꯅꯨꯡꯗꯁꯨ ꯀꯥꯎꯔꯔꯣꯏ꯫" ꯔꯣꯕꯤꯟ ꯀꯣꯟꯅ ꯃꯥꯔꯀꯨꯏꯁꯇꯨꯒꯤ ꯃꯐꯝꯗ ꯀꯣꯛ ꯅꯣꯜꯂꯝꯃꯤ꯫ ꯃꯥꯔꯀꯨꯏꯁꯇꯨꯅ ꯃꯈꯥ ꯇꯥꯔꯛꯏ, "ꯏꯀꯥꯏ ꯈꯨꯝꯅꯖꯔꯕ ꯔꯣꯛꯁ, ꯐꯝꯃꯨ꯫ ꯀꯔꯤꯒꯤ ꯂꯦꯞꯇꯨꯅ ꯂꯩꯔꯤꯕꯅꯣ? ꯑꯩ ꯑꯗꯣꯝꯒꯤ ꯃꯐꯝꯗ ꯖꯨ ꯈꯔ ꯂꯥꯟꯖꯒꯦ꯫ ꯑꯩ ꯏꯁꯥꯃꯛꯇꯤ ꯖꯨ ꯁꯣꯛꯄ ꯍꯥꯏꯕꯗꯣ ꯉꯝꯖꯗ꯭ꯔꯦ꯫ ꯍꯛꯆꯥꯡꯒꯤ ꯐꯤꯕꯝ ꯌꯦꯡꯂꯒ ꯑꯊꯤꯡꯕ ꯂꯩꯔꯦ꯫ ꯉꯁꯤꯗꯤ ꯑꯩ ꯑꯗꯣꯝꯒꯤ ꯂꯥꯏꯔꯕ ꯌꯨꯝꯕꯨ ꯍꯥꯏꯕꯗꯣ ꯑꯣꯏꯔꯦ꯫ ꯑꯩꯒꯤ ꯑꯍꯜ ꯑꯣꯏꯔꯕ ꯆꯍꯤ ꯑꯁꯤꯕꯨ ꯏꯀꯥꯏ ꯈꯨꯝꯅꯕꯤꯔꯒ ꯄꯨꯝꯅꯃꯛ ꯉꯥꯛꯄꯤꯔꯣ꯫" ꯔꯣꯕꯤꯟ ꯀꯣꯟꯅ ꯌꯥꯝꯅ ꯅꯣꯜꯂꯨꯛꯄ ꯃꯑꯣꯡꯗ ꯇꯞꯅ ꯍꯥꯏꯔꯛꯏ, "ꯏꯀꯥꯏ ꯈꯨꯝꯅꯖꯔꯕ ꯃꯥꯔꯀꯨꯏꯁ ꯑꯃꯒꯤ ꯄꯥꯎꯖꯦꯜꯁꯦ ꯐꯪꯖꯕ ꯃꯤꯁꯛ ꯑꯃ ꯑꯣꯏꯖꯕ ꯍꯥꯏꯕꯁꯤꯃꯛ ꯑꯩꯒꯤ ꯆꯥꯎꯊꯣꯛꯆꯅꯤꯡꯉꯥꯏ ꯑꯣꯏꯖꯩ꯫ ꯑꯗꯣꯝꯅ ꯑꯩꯕꯨ ꯀꯥ ꯍꯦꯟꯅ ꯏꯀꯥꯏ ꯈꯨꯝꯅꯕꯤꯕꯅꯤ ꯍꯥꯏꯅ ꯑꯩꯅ ꯂꯧꯖꯩ꯫" ꯃꯥꯔꯀꯨꯏꯁꯇꯨꯅ ꯅꯨꯡꯁꯥ ꯁꯣꯔ ꯃꯄꯤ ꯑꯃ ꯍꯣꯜꯂꯒ ꯍꯥꯏꯔꯛꯏ, "ꯑꯋꯥꯕꯅꯤ, ꯑꯩ ꯌꯥꯝꯅ ꯊꯨꯅ ꯃꯣꯡꯐꯝ ꯌꯧꯔꯒꯗꯧꯕ ꯃꯤꯅꯤ꯫ ꯑꯍꯜꯁꯨ ꯑꯣꯏꯔꯦ, ꯁꯣꯟꯁꯨ ꯌꯥꯝꯅ ꯁꯣꯜꯂꯦ꯫ ꯃꯐꯝ ꯑꯗꯨꯗꯗꯤ ꯏꯅꯥꯛ ꯈꯨꯟꯕ, ꯂꯥꯏꯔꯕ, ꯐꯖꯕ, ꯑꯊꯤꯕ ꯆꯞ ꯃꯥꯟꯅꯕꯅꯤ꯫ ꯃꯐꯝ ꯑꯗꯨꯗ ꯈꯨꯠꯀꯟ ꯄꯥꯡꯒꯜꯂꯕ ꯑꯃꯗꯤ ꯑꯩꯈꯣꯏꯒꯤ ꯃꯄꯨ ꯑꯣꯏꯒꯗꯧꯕ ꯍꯥꯏꯔꯒꯗꯤ ꯂꯩꯕꯥꯛꯇ ꯌꯥꯎꯕ ꯇꯤꯜꯁꯤꯡ ꯑꯗꯨꯗꯅꯤ꯫ ꯑꯩꯅ ꯑꯗꯣꯝꯕꯨ ꯃꯐꯝ ꯑꯁꯤꯗ ꯂꯥꯛꯄꯤꯅꯕ ꯍꯥꯏꯖꯕꯒꯤ ꯃꯔꯝꯗꯤ ꯑꯗꯣꯝꯅ ꯃꯔꯥꯏꯕꯛ ꯊꯤꯔꯕ ꯃꯤꯑꯣꯏ ꯀꯌꯥ ꯁꯔꯀꯥꯔꯒꯤ ꯑꯥꯏꯟ ꯃꯇꯨꯡ ꯏꯟꯅ ꯃꯔꯥꯜ ꯂꯩꯔꯦ ꯍꯥꯏꯗꯨꯅ ꯍꯥꯠꯄꯤꯈ꯭ꯔꯦ꯫ ꯃꯗꯨꯒꯤ ꯃꯅꯨꯡꯗ ꯑꯈꯟꯅꯅ ꯚꯤꯛꯇꯔ ꯂꯦꯁꯔ ꯀꯧꯕ ꯅꯍꯥ ꯑꯃ ꯍꯥꯠꯈꯤꯕꯒꯤ ꯅꯨꯡꯉꯥꯏꯇꯕ ꯋꯥꯐꯝ ꯑꯃꯁꯨ ꯄꯟꯕꯤꯈꯤ꯫ ꯃꯍꯥꯛ ꯊꯧꯅꯥ ꯐꯅ ꯁꯤꯕꯕꯨ ꯁꯥꯟꯅꯄꯣꯠꯀꯨꯝ ꯈꯟꯅ ꯁꯤꯈꯤ, ꯅꯠꯇ꯭ꯔꯥ?" ꯔꯣꯕꯤꯟ ꯀꯣꯟꯅ ꯌꯨ ꯑꯗꯣ ꯍꯥꯏꯔꯞꯇꯪ ꯆꯤꯡꯂꯒ ꯍꯥꯏꯔꯛꯏ, "ꯍꯣꯏ, ꯑꯩꯅ ꯍꯥꯠꯈꯤꯕ ꯃꯌꯥꯝꯁꯤꯡ ꯑꯗꯨꯒꯤ ꯃꯅꯨꯡꯗ ꯃꯍꯥꯛꯀꯤ ꯊꯋꯥꯏꯅ ꯈ꯭ꯋꯥꯏꯗꯒꯤ ꯂꯤꯡꯖꯦꯜ ꯂꯩꯕ ꯊꯋꯥꯏꯅꯤ ꯍꯥꯏꯒꯅꯤ꯫" ꯃꯥꯔꯀꯨꯏꯁꯇꯨꯅ ꯍꯥꯏꯔꯛꯏ, "ꯑꯉꯛꯄꯅꯤ, ꯃꯁꯥꯗ ꯀꯤꯗꯨꯅ ꯈꯖꯤꯛꯇꯪ ꯐꯥꯎꯕ ꯅꯤꯛꯈꯤꯗꯦ꯫ ꯃꯍꯥꯛꯅ ꯃꯤꯍꯥꯠꯄꯨꯡ ꯑꯗꯨꯗ ꯊꯧꯅꯥ ꯐꯅ ꯆꯪꯉꯛꯈꯤ꯫" ꯃꯤꯁꯛ ꯑꯗꯨꯒꯤ ꯃꯔꯝꯗ ꯀꯔꯤꯃꯠꯇ ꯈꯪꯗꯕ ꯔꯣꯕꯤꯟ ꯀꯣꯟꯅ ꯍꯥꯏꯔꯛꯏ, "ꯍꯣꯏ, ꯆꯞ ꯆꯥꯕ ꯊꯧꯅꯥ ꯐꯕ ꯑꯊꯧꯕ ꯃꯍꯥꯛ ꯆꯪꯉꯛꯈꯤ꯫ ꯃꯗꯨꯃꯛ ꯌꯥꯝꯅ ꯁꯤꯡꯊꯥꯅꯤꯡꯉꯥꯏ ꯑꯣꯏꯕ ꯃꯑꯣꯡꯅꯤ꯫" ꯃꯥꯔꯀꯨꯏꯁꯇꯨꯅ ꯍꯥꯏꯔꯛꯏ, "ꯃꯗꯨꯃꯛ ꯑꯣꯏꯐꯝ ꯊꯣꯛꯄꯁꯨꯅꯤ꯫ ꯃꯍꯥꯛ ꯇꯧꯅ ꯊꯧꯅꯥ ꯐꯅ ꯁꯤꯈꯤꯕ ꯅꯪ ꯊꯦꯡꯅꯔꯝꯈꯤꯔꯣꯏ꯫" ꯑꯁꯨꯝꯅ ꯉꯥꯡꯉꯛꯄ ꯃꯥꯒꯤ ꯈꯣꯟꯖꯦꯜ ꯑꯗꯨꯗ ꯅꯥꯄꯜ ꯇꯧꯖꯕ, ꯆꯥꯎꯊꯣꯛꯆꯕꯒꯤ ꯋꯥꯉꯥꯡ ꯑꯃ ꯌꯥꯎꯔꯤ꯫ ꯆꯉꯛꯅꯔꯗꯨꯅ ꯔꯣꯕꯤꯟ ꯀꯣꯟꯅ ꯍꯥꯏꯔꯛꯏ, "ꯑꯩ ꯑꯩꯒꯤ ꯄꯨꯟꯁꯤꯗ ꯃꯥꯒꯤ ꯊꯧꯅꯥ ꯑꯗꯨꯕꯨ ꯏꯀꯥꯏ ꯈꯨꯝꯅꯕꯒ ꯂꯣꯏꯅꯅ ꯅꯤꯡꯁꯤꯡꯒꯅꯤ꯫" ꯃꯥꯔꯀꯨꯏꯁꯇꯨꯅ ꯉꯥꯏꯉꯝꯗꯅ ꯍꯪꯉꯛꯏ, "ꯃꯇꯝ ꯑꯗꯨꯗ ꯅꯪꯅ ꯃꯗꯨ ꯏꯀꯥꯏ ꯈꯨꯝꯅꯕ ꯉꯝꯈꯤꯕ꯭ꯔꯥ?" ꯔꯣꯕꯤꯟ ꯀꯣꯟꯅ ꯆꯤꯡꯅꯅ ꯈꯨꯝꯂꯛꯏ, "ꯍꯥꯏꯕꯗꯤ, ꯏꯀꯥꯏ ꯈꯨꯝꯅꯖꯔꯕ, ꯑꯩꯕꯨ ꯉꯥꯛꯄꯤꯌꯨ꯫" ꯈꯣꯟ ꯀꯟꯈꯠꯂꯞꯅ ꯃꯥꯔꯀꯨꯏꯁꯇꯨꯅ ꯍꯥꯏꯔꯛꯏ, ꯑꯩꯅ ꯑꯗꯣꯝꯒꯤ ꯃꯐꯝꯗ ꯑꯃꯨꯛꯀꯁꯨ ꯍꯪꯂꯤ, ꯃꯇꯝ ꯑꯗꯨꯗ ꯑꯗꯣꯝꯅ ꯃꯥꯒꯤ ꯊꯧꯅꯥ ꯑꯗꯨꯕꯨ ꯏꯀꯥꯏ ꯈꯨꯝꯅꯕꯤꯈꯤꯕꯔꯥ? ꯐꯪꯐꯝ ꯊꯣꯛꯇꯕ ꯃꯥꯒꯤ ꯑꯅꯥꯕꯒꯤ ꯆꯩꯅꯥꯗꯣ ꯃꯉꯣꯟꯗ ꯂꯩꯍꯟꯗꯅꯅꯕ ꯍꯣꯠꯅꯈꯤꯗꯕꯔꯥ?" ꯔꯣꯕꯤꯟ ꯀꯣꯟꯅ ꯏꯇꯤꯡ ꯇꯤꯡꯅ ꯈꯨꯝꯃꯛꯏ, "ꯑꯅꯥꯕꯒꯤ ꯃꯩꯆꯥꯛ ꯅꯠꯇ꯭ꯔꯒ ꯆꯩꯅꯥꯈꯣꯜꯗꯤ ꯃꯈꯣꯏ ꯃꯁꯥꯗ ꯀꯔꯤꯃꯠꯇ ꯂꯩꯔꯣꯏ, ꯃꯔꯝꯗꯤ ꯃꯈꯣꯏꯒꯤ ꯃꯉꯛ ꯀꯛꯂꯤꯕ ꯊꯥꯡ ꯑꯗꯣ ꯑꯁꯨꯛꯀꯤ ꯃꯇꯤꯛ ꯊꯧꯏ꯫" ꯃꯗꯨ ꯇꯥꯕꯗ ꯌꯨꯝꯕꯨ ꯑꯣꯏꯔꯤꯕ ꯃꯥꯔꯀꯨꯁꯇꯣ ꯈꯪꯉꯝꯗꯕꯒꯤ ꯐꯤꯕꯝ ꯑꯃ ꯎꯠꯂꯛꯂꯝꯃꯤ, ꯑꯗꯨꯒ ꯍꯥꯏꯔꯛꯏ, "ꯑꯩꯅ ꯍꯥꯏꯕꯗꯤ ꯍꯛꯆꯥꯡꯒꯤ ꯆꯩꯅꯥꯈꯣꯜ ꯑꯗꯨꯒꯤ ꯋꯥ ꯅꯠꯇꯦ, ꯃꯥꯒꯤ ꯄꯨꯛꯅꯤꯡꯒꯤ ꯆꯩꯅꯥ ꯑꯗꯨꯒꯤ ꯋꯥꯅꯤ꯫ ꯃꯔꯥꯜ ꯁꯨꯛꯂꯩ ꯂꯩꯖꯗꯕ ꯃꯤ ꯑꯃꯗꯣ ꯑꯥꯏꯟꯅ ꯑꯔꯥꯟꯕ ꯃꯤꯅꯤ ꯍꯥꯏꯖꯤꯟꯕꯤꯔꯒ ꯏꯀꯥꯏꯅꯤꯡꯉꯥꯏ ꯑꯣꯏꯕ ꯈꯨꯠꯁꯤꯗ ꯃꯥꯕꯨ ꯍꯥꯠꯇꯣꯛꯄꯤꯕꯗꯨꯗ ꯃꯉꯣꯟꯗ ꯐꯥꯎꯔꯝꯒꯗꯕ ꯄꯨꯛꯅꯤꯡꯒꯤ ꯆꯩꯅꯥ ꯑꯗꯣ ꯑꯗꯣꯝ ꯈꯪꯕ ꯉꯝꯗꯕꯔꯥ?" ꯔꯣꯕꯤꯟ ꯀꯣꯟꯅ ꯍꯥꯏꯔꯛꯏ, "ꯃꯔꯥꯜ ꯂꯩꯇꯕ ꯍꯥꯏꯕ ꯃꯗꯨꯒꯤ ꯋꯥ ꯑꯗꯣ ꯑꯣꯏꯔꯒꯗꯤ ꯑꯩꯅ ꯍꯥꯠꯈꯤꯕ ꯐꯥꯗꯣꯛ ꯈꯨꯗꯤꯡꯃꯛ ꯁꯤꯔꯝꯗꯥꯏ ꯐꯥꯎꯕ ꯃꯈꯣꯏ ꯃꯔꯥꯜ ꯂꯩꯇꯦ ꯍꯥꯏꯕ ꯉꯥꯛꯇꯅꯤ꯫" ꯃꯥꯔꯀꯨꯁꯇꯨꯅ ꯃꯗꯨꯒꯤ ꯃꯥꯌꯣꯛꯇ ꯈꯨꯝꯂꯛꯏ, "ꯃꯁꯤꯗ ꯀꯔꯤꯁꯨ ꯆꯤꯡꯅꯅꯤꯡꯉꯥꯏ ꯂꯩꯇꯦ꯫ ꯚꯤꯛꯇꯔꯅ ꯑꯆꯨꯝꯕ ꯋꯥꯗꯣ ꯍꯥꯏꯖꯈꯤꯕꯅꯤ꯫ ꯃꯍꯥꯛ ꯃꯔꯥꯜ ꯂꯩꯇꯕꯅꯤ꯫ ꯃꯗꯣ ꯑꯩ ꯆꯞ ꯆꯥꯅ ꯈꯪꯉꯤ꯫ ꯚꯤꯛꯇꯔ ꯀꯅꯥ ꯅꯠꯇꯦ, ꯑꯩꯅ ꯄꯣꯛꯆꯕ ꯏꯆꯥꯅꯤ꯫" "ꯑꯗꯣꯝꯒꯤ ꯏꯆꯥꯅꯤ ꯍꯥꯏꯕ?" ꯔꯣꯕꯤꯟ ꯀꯣꯟꯗꯣ ꯄꯨꯛꯅꯤꯡꯗ ꯃꯤꯄꯥꯏꯕ ꯄꯣꯛꯇꯨꯅ ꯍꯥꯏꯔꯛꯏ, "ꯑꯩꯒꯤ ꯑꯃꯠꯇ ꯉꯥꯏꯔꯕ ꯏꯆꯥꯅꯤ꯫ ꯃꯥꯂꯦꯝ ꯑꯁꯤꯗ ꯂꯩꯔꯤꯕ ꯑꯩꯅ ꯈ꯭ꯋꯥꯏꯗꯒꯤ ꯍꯦꯟꯅ ꯅꯨꯡꯁꯤꯖꯈꯤꯕ ꯑꯃꯠꯇ ꯉꯥꯏꯕ ꯑꯩꯒꯤ ꯊꯋꯥꯏꯅꯤ꯫ ꯇꯁꯦꯡꯕꯅꯤ, ꯃꯍꯥꯛ ꯃꯔꯥꯜ ꯂꯩꯇꯕ ꯃꯤꯅꯤ꯫ ꯏꯀꯥꯏ ꯈꯨꯝꯅꯔꯕ ꯔꯣꯛꯁ, ꯏꯆꯥꯗꯣ ꯍꯥꯠꯈꯤꯕꯗꯣ ꯅꯪꯅꯅꯤ꯫ ꯃꯍꯥꯛ ꯅꯪꯒꯤ ꯈꯨꯠꯇ ꯂꯩꯈꯤꯗꯕꯅꯤ꯫ ꯑꯩꯗꯤ ꯆꯨꯝꯅꯒꯤ ꯂꯩꯕꯥꯛꯀꯤ ꯑꯥꯏꯟꯒꯤ ꯈꯨꯠꯂꯥꯏ ꯑꯣꯏꯔꯨꯕ ꯈꯛꯀꯤ ꯋꯥꯅꯤ꯫" ꯔꯣꯕꯤꯟ ꯀꯣꯟꯅ ꯃꯈꯣꯜ ꯅꯤꯛꯂꯞꯅ ꯍꯥꯏꯔꯛꯈꯤ, "ꯑꯩ ꯃꯥꯒꯤ ꯁꯤꯕꯗꯨꯒꯤ ꯃꯔꯝ ꯑꯣꯏꯐꯝ ꯊꯣꯛꯇꯦ꯫ ꯃꯥꯒꯤ ꯃꯔꯥꯏꯕꯛ ꯊꯤꯈꯤꯕꯗꯨꯒꯤ ꯗꯥꯏ ꯑꯩꯅ ꯄꯨꯒꯗꯕ ꯅꯠꯇꯦ꯫" ꯃꯗꯣ ꯇꯥꯕꯗ ꯃꯥꯔꯀꯨꯁꯇꯨꯅ ꯋꯥꯈꯜ ꯈꯟꯅ ꯍꯥꯏꯔꯛꯏ, "ꯑꯗꯣꯝꯅ ꯑꯁꯨꯛꯀꯤ ꯃꯇꯤꯛ ꯃꯄꯨꯡ ꯐꯥꯕ ꯃꯑꯣꯡꯗ ꯃꯤꯌꯥꯝ ꯃꯥꯡꯗ ꯋꯥ ꯉꯥꯡꯕꯤꯈ꯭ꯔꯦ꯫ ꯏꯀꯥꯏ ꯈꯨꯝꯅꯖꯔꯕ ꯔꯣꯛꯁ, ꯑꯗꯣꯝꯅ ꯍꯥꯏꯕꯤꯈꯤꯕ ꯋꯥꯐꯝ ꯄꯨꯝꯅꯃꯛꯇꯣ ꯑꯩ ꯂꯣꯏꯅ ꯌꯥꯖꯩ, ꯑꯗꯨꯕꯨ ꯅꯪ ꯏꯆꯥ ꯍꯥꯠꯄ ꯃꯤꯅꯤ꯫ ꯑꯩꯅ ꯊꯥꯖꯩ, "ꯑꯗꯣꯝ ꯑꯩꯅ ꯂꯥꯟꯖꯈꯤꯕ ꯌꯨ ꯑꯗꯣ ꯊꯛꯄꯤꯈ꯭ꯔꯕ ꯅꯠꯇ꯭ꯔꯥ? ꯏꯀꯥꯏ ꯈꯨꯝꯅꯖꯔꯕ ꯔꯣꯛꯁ, ꯃꯗꯣ ꯂꯦꯝꯅ ꯈꯛ ꯃꯥꯡꯂꯣꯏ꯫" "ꯌꯨ ꯑꯁꯤꯕꯨꯔꯣ?" ꯔꯣꯕꯤꯟꯀꯣꯅ ꯈꯪꯍꯥꯏ ꯈꯪꯖꯤꯟ ꯑꯣꯏꯅ ꯍꯥꯏꯔꯛꯈꯤ꯫ ꯃꯍꯥꯛꯅ ꯃꯍꯥꯛ ꯃꯁꯥꯒꯤ ꯃꯈꯣꯡꯗ ꯃꯨꯟꯅ ꯌꯦꯡꯕꯒꯨꯝ ꯇꯧꯏ꯫ ꯀꯔꯤꯒꯤꯅꯣ ꯈꯪꯗꯦ, ꯃꯈꯣꯡ ꯑꯗꯣ ꯅꯤꯛꯂꯛꯄꯒꯨꯝ ꯇꯧꯔꯝꯃꯤ꯫ ꯑꯍꯜ ꯑꯣꯏꯔꯕ ꯃꯥꯔꯀꯨꯏꯁꯇꯨꯅ ꯏꯪꯅ ꯇꯞꯅ ꯍꯥꯏꯔꯛꯏ, "ꯌꯨ ꯑꯗꯣ ꯍꯨ ꯍꯥꯞꯂꯕ ꯌꯨꯅꯤ꯫ ꯑꯗꯣꯝ ꯄꯨꯡ 1ꯒꯤ ꯃꯅꯨꯡꯗ ꯁꯣꯏꯗꯅ ꯁꯤꯔꯒꯅꯤ꯫" ꯔꯣꯕꯤꯟꯀꯣꯅ ꯇꯦꯡꯊꯥꯔꯛꯏ, "ꯍꯦ, ꯇꯥꯏꯕꯪꯕꯨ ꯁꯦꯝꯕꯤꯔꯤꯕ ꯃꯄꯨ!" ꯂꯣꯏꯅꯅ ꯍꯥꯟꯅꯅ ꯃꯉꯣꯟꯗ ꯑꯉꯛꯄ ꯑꯃꯨꯛꯇ ꯑꯣꯏꯈꯤꯗ꯭ꯔꯤꯕ ꯀꯌꯥ ꯊꯣꯔꯛꯂꯦ꯫ ꯃꯥꯒꯤ ꯏ ꯑꯗꯣ ꯄꯨꯡꯏꯪ ꯏꯪꯁꯤꯜꯂꯛꯄꯒꯨꯝ ꯇꯧꯔꯝꯃꯤ꯫ ꯃꯥꯒꯤ ꯍꯛꯆꯥꯡ ꯀꯌꯥꯠ ꯄꯨꯝꯅꯃꯛ ꯏꯔꯨꯝ ꯂꯨꯝꯊꯔꯛꯄꯒꯨꯝ ꯇꯧꯔꯝꯃꯤ꯫ ꯃꯥꯒꯤ ꯃꯃꯤꯠꯇ ꯇꯣꯉꯥꯟ ꯇꯣꯉꯥꯟꯕ ꯃꯃꯤ ꯀꯌꯥ ꯎꯔꯛꯄꯒꯨꯝꯁꯨ ꯇꯧꯔꯝꯃꯤ꯫ ꯑꯃꯔꯣꯝꯗ ꯃꯥꯔꯀꯨꯏꯁꯇꯨꯅ ꯃꯈꯥ ꯇꯥꯅ ꯍꯥꯏꯔꯛꯏ, "ꯑꯩ ꯑꯗꯣꯝꯕꯨ ꯀꯤꯕ ꯂꯩꯇꯦ꯫ ꯑꯩ ꯄꯥꯡꯒꯜ ꯁꯣꯜꯂꯤ꯫ ꯑꯩ ꯏꯁꯥꯅ ꯏꯁꯥꯕꯨ ꯉꯥꯛꯊꯣꯛꯆꯕ ꯉꯝꯖꯔꯣꯏ꯫ ꯑꯗꯨꯕꯨ ꯑꯗꯣꯝꯒꯤ ꯍꯤꯡꯁꯥꯅ ꯑꯩꯉꯣꯟꯗ ꯀꯔꯤꯁꯨ ꯀꯥꯟꯅꯕ ꯄꯨꯔꯛꯂꯣꯏ꯫ ꯑꯩꯕꯨ ꯐꯨꯒꯦꯁꯨ ꯐꯨꯔꯣ, ꯅꯠꯇ꯭ꯔꯒ ꯅꯪ ꯄꯥꯈꯠꯄꯅ ꯋꯥꯟꯊꯒꯦ ꯍꯥꯏꯔꯕꯁꯨ ꯋꯥꯟꯊꯖꯔꯁꯅꯨ꯫ ꯑꯗꯣꯝꯅ ꯑꯄꯥꯝꯕ ꯇꯧ, ꯑꯗꯨꯕꯨ ꯑꯗꯣꯝꯗꯤ ꯁꯣꯏꯗꯅ ꯈꯨꯗꯛꯇ ꯁꯤꯔꯒꯗꯕꯅꯤ꯫" ꯃꯤꯀꯨꯞ ꯈꯔꯗꯤ ꯃꯈꯣꯏ ꯑꯅꯤ ꯑꯃꯒ ꯑꯃꯒ ꯋꯥ ꯂꯥꯟ ꯑꯃꯠꯇ ꯉꯥꯡꯅꯗꯅ ꯃꯨꯟꯅ ꯌꯦꯡꯅꯗꯨꯅ ꯂꯩꯔꯦ꯫ ꯔꯣꯕꯤꯟꯀꯣꯟꯗꯨꯗꯤ ꯀꯤꯕꯅ ꯃꯁꯥꯗꯣ ꯄꯪꯊꯖꯔꯛꯄꯒꯨꯝ ꯀꯔꯤꯒꯨꯝ ꯇꯧꯏ꯫ ꯌꯨꯝꯕꯨ ꯑꯣꯏꯔꯤꯕ ꯃꯥꯔꯀꯨꯏꯁꯇꯨꯅ ꯑꯉꯥꯎꯕ ꯃꯤ ꯑꯃꯒꯨꯝ ꯅꯣꯛꯈꯦꯗꯨꯅ ꯇꯧꯔꯛꯂꯝꯃꯤ꯫ ꯑꯗꯨꯗꯒꯤ ꯑꯉꯥꯎꯕꯒꯤ ꯃꯁꯛ ꯑꯣꯏꯔꯕ ꯃꯥꯔꯀꯨꯏꯁꯇꯨꯅ ꯇꯞꯅ ꯇꯞꯅ ꯃꯥꯒꯤ ꯃꯌꯥꯗ ꯑꯍꯜ ꯁꯥꯕꯒꯤ ꯍꯥꯞꯂꯤꯕ ꯌꯥꯔꯤ ꯑꯗꯣ ꯂꯧꯊꯣꯔꯛꯂꯝꯃꯤ꯫ ꯂꯣꯏꯅꯅ ꯃꯥꯒꯤ ꯑꯍꯜꯒꯤ ꯃꯁꯛ ꯃꯥꯟꯅꯅꯕ ꯍꯥꯞꯂꯤꯕ ꯄꯣꯠꯁꯛ ꯄꯨꯝꯅꯃꯛ ꯑꯗꯣ ꯇꯞꯅ ꯇꯞꯅ ꯂꯧꯊꯣꯔꯛꯂꯝꯃꯤ ꯑꯃꯗꯤ ꯃꯀꯣꯛꯇ ꯎꯞꯁꯤꯜꯂꯤꯕ ꯆꯔꯥ ꯆꯔꯥꯅꯕ ꯀꯣꯛ ꯍꯧꯕꯗꯣ ꯃꯥꯜꯍꯜꯂꯤꯕ ꯇꯨꯄꯤ ꯑꯗꯨꯁꯨ ꯂꯧꯊꯣꯔꯛꯂꯝꯃꯤ꯫ ꯃꯍꯥꯛ ꯀꯅꯥ ꯅꯠꯂꯝꯗ꯭ꯔꯦ, ꯀꯨꯏꯟ ꯀꯥꯠꯅ ꯁꯥꯕ ꯃꯥꯔꯀꯨꯏꯁ ꯑꯣꯏꯔꯝꯂꯦ꯫ ꯊꯣꯛꯈ꯭ꯔꯤꯕ ꯊꯧꯗꯣꯛ ꯑꯁꯤꯒꯤ ꯋꯥꯔꯤ ꯄꯨꯝꯅꯃꯛ ꯑꯁꯦ ꯐꯣꯡꯗꯣꯛꯅꯔꯕ ꯃꯇꯨꯡꯗ, ꯍꯔꯥꯎ ꯇꯌꯥꯝꯂꯕ ꯄꯦꯔꯤꯁꯀꯤ ꯃꯤꯌꯥꯝꯅ ꯀ꯭ꯋꯤꯟꯀꯥꯠꯅ ꯑꯊꯣꯏꯕ ꯑꯍꯦꯟꯕ ꯂꯤꯂꯥꯔꯣꯏꯅꯤ ꯍꯥꯏꯕꯒꯤ ꯋꯥꯐꯝ ꯑꯗꯣ ꯃꯣꯠ ꯑꯃꯠꯇ ꯑꯣꯏꯅ ꯍꯥꯏꯔꯦ ꯑꯃꯗꯤ ꯂꯦꯞꯅꯔꯦ꯫ ꯃꯁꯤꯗ ꯌꯦꯠꯅꯅꯤꯡꯉꯥꯏ ꯑꯃꯠꯇ ꯂꯩꯇ꯭ꯔꯦ, ꯃꯔꯝꯗꯤ ꯔꯣꯕꯤꯟ ꯀꯣꯠꯅ ꯏꯆꯝ ꯆꯝꯖꯕ ꯚꯥꯕꯣꯛ ꯃꯌꯥꯝꯗꯣ ꯖꯦꯛ ꯔꯣꯛ ꯁꯥꯗꯨꯅ ꯑꯄꯪꯕ ꯁꯤꯈꯤꯕꯗꯣ ꯀ꯭ꯋꯤꯟꯀꯥꯠꯅ ꯑꯍꯜ ꯑꯣꯏꯔꯕ ꯃꯥꯔꯀꯨꯏꯁ ꯁꯥꯗꯨꯅ ꯔꯣꯕꯤꯟ ꯀꯣꯟ ꯃꯁꯥꯃꯛꯄꯨ ꯑꯄꯪꯕ ꯁꯤꯈ꯭ꯔꯦ꯫ ꯑꯔꯣꯏꯕꯗ ꯔꯣꯕꯤꯟ ꯀꯣꯟꯅ ꯊꯧꯗꯣꯛ ꯑꯗꯨꯒꯤ ꯋꯥꯏꯗꯨꯅ ꯀ꯭ꯋꯤꯟꯀꯥꯠꯅ ꯁꯤꯖꯤꯟꯅꯈꯤꯕ ꯃꯃꯜ ꯌꯥꯝꯂꯕ ꯃꯣꯝꯕꯇꯤ ꯃꯈꯣꯡ ꯑꯗꯣ ꯄꯩꯁꯥ ꯌꯥꯝꯅ ꯄꯤꯗꯨꯅ ꯂꯩꯔꯦ꯫ ꯑꯗꯨꯒ ꯃꯗꯣ ꯀ꯭ꯋꯤꯟꯀꯥꯠ ꯑꯃꯗꯤ ꯁꯨꯖꯥꯅꯦꯒꯤ ꯂꯨꯍꯣꯡꯕ ꯅꯨꯃꯤꯠꯇ ꯃꯈꯣꯏꯗ ꯈꯨꯗꯣꯜꯄꯣꯠ ꯑꯣꯏꯅ ꯄꯤꯈꯤ꯫